ꯀꯅꯥꯅꯕꯨ ꯁꯥꯒꯠꯂꯝꯕ ꯃꯌꯦꯛꯅꯣꯗ ꯑꯁꯨꯛ ꯄꯨꯛꯅꯤꯡꯕꯨ ꯁꯨꯝꯂꯤꯕ? ꯉꯥꯎꯏ ꯍꯥꯏꯅꯕ ꯅꯨꯡꯁꯤꯕ ꯑꯣꯏꯔꯦ ꯑꯩꯗꯤ ꯑꯉꯥꯎꯕ꯫ ꯏꯈꯧ ꯂꯥꯡꯂ ꯄꯨꯛꯅꯤꯡꯅ ꯋꯥꯅ ꯋꯥꯅ ꯉꯥꯏꯖꯕ, ꯉꯥꯏꯖꯃꯟꯗꯨ ꯂꯦꯞꯄꯤꯔꯣ꯫ ꯄꯦꯟꯅꯥꯏꯗ꯭ꯔꯕ ꯊꯃꯣꯏꯅ ꯉꯝꯈꯩ ꯂꯩꯇ ꯄꯦꯟꯖꯕ, ꯅꯪꯅ ꯑꯩꯒꯤ ꯑꯣꯏꯔꯕ ꯃꯤꯀꯨꯞꯇꯨꯅ ꯂꯥꯛꯄꯗ꯫ ꯑꯔꯣꯏꯕ ꯅꯥꯏꯕꯒꯤ ꯁꯩꯍꯧ ꯃꯥꯒꯤ ꯃꯒꯨꯜ ꯍꯦꯜꯂꯤꯕ ꯇꯥꯏꯕꯪ ꯑꯁꯤ ꯅꯨꯡꯁꯤ, ꯌꯥꯝꯅ ꯅꯨꯡꯁꯤ꯫ ꯎꯐꯨꯜ ꯃꯀꯨꯞ ꯃꯀꯨꯞꯅ ꯆꯥꯎꯈ꯭ꯔꯕ ꯃꯥꯂꯦꯝ ꯑꯁꯤ ꯁꯥꯒꯠꯂꯤꯕꯅꯤ꯫ ꯅꯪꯕꯨ ꯊꯥꯖꯍꯧꯕ꯭ꯔꯥ? ꯍꯛꯆꯥꯡ ꯅꯨꯡꯗ ꯁꯛꯎꯗꯕ ꯊꯋꯥꯏ ꯑꯄꯤꯁꯛ ꯑꯃ ꯂꯣꯠꯂꯤ ꯀꯥꯎꯊꯣꯛꯂꯤꯕ꯫ ꯃꯥꯂꯦꯝ ꯂꯩꯁꯥꯅꯨꯡꯗ ꯃꯩꯒꯤ ꯆꯤꯡꯅ ꯂꯣꯠꯂꯤꯕ꯫ ꯁꯃꯨꯗ꯭ꯔꯒꯤ ꯏꯔꯣꯜ ꯅꯨꯡꯒꯤ ꯎꯟꯒꯤ ꯁꯪꯁꯥꯔ꯫ ꯃꯁꯤꯡ ꯊꯤꯉꯝꯗ꯭ꯔꯕ ꯊꯋꯥꯟꯂꯛꯇ ꯁꯖꯤꯛ ꯊꯕꯥ ꯑꯄꯤꯁꯛ ꯑꯃꯈꯛ ꯐꯧꯃꯥꯟ ꯌꯥꯜꯂꯝꯂꯤꯕ꯫ ꯍꯛꯆꯥꯡ ꯅꯨꯡꯒꯤ ꯊꯃꯣꯏ ꯍꯥꯏꯕ ꯑꯃ꯫ ꯊꯃꯣꯏꯅ ꯀꯌꯥꯕꯨ ꯋꯥꯍꯟꯕꯤꯕꯅꯣ ꯊꯋꯥꯏ ꯃꯥꯕꯨ꯫ ꯊꯋꯥꯏꯅ ꯀꯌꯥꯗ ꯇꯥꯡꯖꯕꯅꯣ ꯊꯃꯣꯏ ꯃꯉꯣꯟꯗ꯫ ꯅꯨꯡꯁꯤꯕ ꯍꯩꯔꯨꯕ, ꯅꯛꯅ ꯁꯝꯅꯔꯨꯕ, ꯄꯨꯝꯅꯃꯛꯄꯨ ꯁꯤꯡꯅꯔꯨꯕ, ꯄꯂꯦꯝ ꯃꯤꯁꯅꯥ ꯑꯅꯤ ꯃꯥꯡꯗꯗꯤ ꯏꯄꯤꯛ ꯄꯤꯛꯅ ꯎꯖꯔꯤꯕ ꯂꯪꯃꯥꯏ ꯃꯄꯥꯔꯤ ꯄꯤꯁꯛ ꯑꯁꯤꯁꯨ ꯉꯛꯇ꯭ꯔꯥ? ꯌꯥꯎꯔꯝꯈꯤꯗ꯭ꯔꯥ ꯃꯤꯑꯣꯏ ꯃꯁꯤꯡ ꯊꯤꯉꯝꯗ꯭ꯔꯕ ꯂꯛꯇ ꯃꯥꯒꯨꯝꯕ? ꯇꯝꯕ ꯃꯇꯧꯕꯨ ꯆꯩꯕꯤꯒꯗ꯭ꯔꯅꯤ? ꯃꯁꯨꯝ ꯂꯥꯡꯒꯤ ꯄꯟꯊꯧ ꯑꯣꯏꯕꯒꯤ ꯂꯨꯔꯦꯜ ꯁꯣꯏꯈꯤ, ꯃꯔꯥꯜ ꯁꯤꯔꯨ ꯁꯤꯒꯕ꯫ ꯑꯄꯣꯛꯄꯤ ꯊꯃꯣꯏ ꯃꯆꯦꯠ ꯇꯥꯅ ꯊꯨꯒꯥꯏꯈꯤ꯫ ꯄꯣꯛꯆꯃꯜ ꯃꯍꯩ ꯌꯥꯜꯂꯤꯕ꯭ꯔꯥ? ꯅꯠꯇ꯭ꯔꯦ ꯍꯥꯏꯔꯒ, ꯇꯝꯕ ꯊꯃꯣꯏ ꯂꯥꯡꯒꯣꯏ ꯅꯨꯡꯗꯤ ꯑꯊꯨꯞꯄ ꯅꯨꯡꯗ ꯂꯣꯠꯇꯨꯅ ꯀꯦꯀꯨ ꯐꯣꯡꯉꯨ ꯃꯌꯥꯗ꯭ꯔꯤꯕꯤ, ꯈꯨꯔꯥꯏ ꯂꯩꯃ, ꯄꯥꯔꯤ ꯄꯤꯁꯛꯄꯨ ꯍꯨꯈꯤꯕꯤ, ꯄꯥꯔꯤ ꯊꯃꯣꯏꯗ ꯊꯨꯞꯆꯤꯟ ꯂꯥꯟꯖꯗꯕꯤ ꯁꯥ ꯂꯣꯠꯂꯤꯕꯤ ꯂꯝꯂꯥꯟꯕꯤ ꯑꯗꯨꯅ ꯂꯥꯜꯂꯤꯕ꯭ꯔꯥ? ꯆꯩꯉꯝꯗꯦ ꯃꯇꯧ ꯅꯪꯕꯨ ꯅꯨꯡꯁꯤꯕꯤ, ꯃꯤꯠꯅ ꯀꯟꯅ ꯌꯦꯡꯅꯥꯏꯗꯦ, ꯁꯛꯇꯝ ꯅꯪꯕꯨ ꯇꯝꯐꯥ ꯌꯥꯏ꯫ ꯑꯣ, ꯑꯣꯟꯊꯣꯛꯏꯗ, ꯀꯌꯥ ꯋꯥꯍꯟꯈ꯭ꯔꯦ ꯅꯨꯡꯁꯤꯕ ꯍꯩꯕ ꯍꯩꯕꯤ ꯅꯍꯣꯏ ꯑꯅꯤ ꯅꯁꯨꯝ ꯂꯥꯡꯒꯤꯌꯨ꯫ ꯑꯉꯣꯝ ꯄꯨꯝꯕꯗ ꯅꯠꯇꯦꯗꯣ, ꯃꯩꯇ꯭ꯔꯕꯥꯛ ꯄꯨꯝꯕ ꯊꯛ ꯈꯥ ꯅꯤꯛꯍꯟꯈꯤꯕ, ꯁ꯭ꯔꯤꯖꯨꯠ ꯂꯨꯔꯦꯜ ꯁꯣꯏꯈꯤꯕ, ꯃꯩꯇ꯭ꯔꯕꯥꯛ ꯁꯅꯥ ꯐꯝꯕꯥꯜ ꯊꯛ ꯈꯥ ꯅꯤꯛꯍꯟꯈꯤꯕꯤ ꯍꯦꯃꯥ, ꯅꯤꯡꯊꯦꯝ ꯊꯃꯣꯏ ꯃꯈꯨꯠꯅ ꯄꯦꯟꯅ ꯄꯥꯏ ꯁꯥꯟꯅꯈꯤꯕꯤ ꯍꯦꯃꯥ, ꯈꯨꯃꯟ ꯊꯛ ꯈꯥ ꯑꯣꯜꯍꯟꯈꯤꯕꯤ ꯍꯦꯃꯥ, ꯀꯁꯥꯔꯗ ꯃꯅꯤꯡ ꯇꯧꯔꯨꯕꯤ ꯍꯦꯃꯥ, ꯑꯣꯟꯊꯣꯛꯏꯗ ꯇꯝꯐꯥꯌꯥꯏ ꯑꯣꯏꯕꯤ ꯅꯪꯕꯣ꯫ ꯎꯠ ꯑꯣꯟꯈ꯭ꯔꯕ ꯑꯉꯣꯝ ꯀꯣꯅꯨꯡ ꯍꯥꯟꯅꯗꯒꯤ ꯁꯔꯨꯛ 100 ꯍꯦꯟꯅ ꯁꯅꯥ ꯃꯨꯛꯇꯥ ꯋꯥꯠꯇ ꯏꯔꯪ ꯂꯪꯅ ꯁꯦꯝꯒꯠ ꯁꯥꯒꯠꯈ꯭ꯔꯦ꯫ ꯍꯧꯖꯤꯛ ꯍꯧꯖꯤꯛ ꯂꯪꯃꯥꯏ ꯅꯤꯡꯊꯧꯗꯤ ꯂꯟꯆꯦꯟꯕꯅ ꯂꯥꯏꯑꯣꯏꯈ꯭ꯔꯕ ꯃꯄꯥꯕꯨꯡꯒꯤ ꯃꯍꯨꯠꯁꯤꯟ ꯐꯝꯕꯥꯜ ꯇꯣꯡꯈ꯭ꯔꯦ꯫ ꯃꯅꯥꯎ ꯄꯥꯔꯤꯅ ꯃꯥꯒꯤ ꯌꯦꯠꯀꯤ ꯄꯥꯝꯕꯣꯝ꯫ ꯃꯃꯤꯡꯇꯒꯤ ꯑꯣꯏꯅ ꯅꯤꯡꯊꯦꯝꯇꯣꯟ ꯑꯃꯅ ꯁꯅꯥ ꯀꯣꯅꯨꯡꯒꯤ ꯅꯤꯡꯊꯧ ꯍꯥꯞꯂꯤ꯫ ꯅꯤꯡꯊꯧꯔꯦꯜ ꯀꯧꯕ ꯑꯃ ꯂꯩꯇ꯭ꯔꯦ꯫ ꯁꯥꯒꯩ ꯄꯨꯝꯅꯃꯛ ꯅꯤꯡꯊꯧ ꯄꯥꯜꯂꯤ꯫ ꯁꯛꯇꯤ ꯆꯥꯡ ꯆꯞ ꯃꯥꯟꯅꯅ ꯑꯃꯅ ꯍꯦꯟꯗꯦ, ꯑꯃꯅ ꯇꯥꯗꯦ꯫ ꯃꯩꯇ꯭ꯔꯕ ꯀꯥꯡꯈꯣꯡ ꯆꯥꯏꯅꯔꯝꯕ ꯑꯗꯒꯤ ꯈꯔꯗꯤ ꯃꯕꯨꯛ ꯃꯔꯥ ꯇꯞꯊꯈ꯭ꯔꯦ꯫ ꯑꯗꯨꯕꯨ ꯂꯨꯔꯤꯕꯗꯤ ꯃꯌꯥꯝ ꯃꯔꯛꯇꯒꯤ ꯀꯔꯝꯕ ꯁꯥꯒꯩ ꯅꯤꯡꯊꯧꯅ ꯅꯤꯡꯊꯧꯔꯦꯜ ꯑꯣꯏꯒꯗꯧꯔꯤ, ꯀꯔꯝꯕꯕꯨ ꯑꯃꯠꯇꯃꯛ ꯈꯟꯒꯗꯧꯔꯤ ꯍꯥꯏꯕ ꯑꯁꯤꯅꯤ ꯌꯥꯝꯅ ꯂꯨꯁꯤꯟꯒꯗꯧꯔꯤꯕ ꯃꯇꯧ ꯑꯃꯅꯤ꯫ ꯑꯗꯨꯕꯨ ꯋꯥꯃꯟꯈ꯭ꯔꯦ, ꯀꯩꯗꯧꯒꯦ? ꯑꯔꯨꯕ ꯄꯨꯝꯕ ꯀꯨꯐꯥꯅꯨꯡꯗ ꯂꯣꯠꯁꯤꯟ ꯊꯝꯈ꯭ꯔꯁꯤꯕ꯫ ꯀꯣꯟꯅꯒꯤ ꯋꯥꯗꯤ ꯀꯣꯟꯅ ꯂꯥꯛꯍꯟꯁꯤꯕ꯫ ꯍꯧꯖꯤꯛꯅ ꯀꯔꯤ? ꯂꯣꯌꯨꯝꯕ ꯃꯇꯧ ꯑꯁꯤ ꯌꯦꯡꯖꯧꯕ, ꯇꯝꯐꯥꯌꯥꯏ ꯃꯤꯅꯣꯛ ꯑꯁꯤ ꯀꯂꯛꯆꯧꯃ꯫ ꯀꯁꯥꯔꯗꯒꯤ ꯍꯜꯂꯛꯈꯤꯕ ꯀꯨꯝꯖꯥ 5 ꯃꯐꯥꯈ꯭ꯔꯦꯗꯣ꯫ ꯀꯔꯝꯅ ꯑꯁꯨꯛ ꯀꯨꯏꯕ ꯆꯍꯤ ꯀꯨꯝꯖꯥ 5 ꯑꯁꯤ ꯍꯧꯈꯤꯕ? ꯉꯔꯥꯡꯇ ꯑꯣꯏꯔꯕꯣꯏ ꯅꯤꯡꯉꯤꯗꯣ ꯄꯥꯔꯤ ꯃꯐꯝꯗꯗꯤ꯫ ꯏꯄꯪ ꯄꯪꯖ ꯑꯉꯣꯝ ꯁꯟꯊꯣꯡꯗ ꯃꯥꯒꯤ ꯌꯥꯏꯅ ꯃꯉꯣꯟꯗ ꯂꯩꯔꯅꯤ ꯍꯥꯏꯅ ꯂꯦꯞꯂꯛꯈꯤꯕ ꯌꯥꯏ ꯆꯦꯡꯂꯧ ꯑꯗꯨꯐꯥꯎ ꯃꯥꯅ ꯌꯦꯡꯕꯤꯈꯤꯗꯕ꯫ ꯍꯧꯖꯤꯛꯅ ꯄꯥꯔꯤꯒꯤ ꯀꯁꯥꯔꯗ ꯐꯪꯖꯈꯤꯕ ꯃꯄꯥꯔꯤ ꯑꯄꯤꯁꯛ ꯑꯗꯨ ꯆꯍꯤ 6 ꯃꯄꯨꯡ ꯆꯪꯂꯛꯂꯦꯗꯣ꯫ ꯁꯤꯅꯁꯨ ꯂꯣꯏꯗꯦ꯫ ꯌꯥꯏꯅ ꯃꯐꯝꯗ ꯑꯅꯤꯁꯨꯕ ꯈꯨꯗꯣꯜ ꯑꯄꯤꯁꯛ ꯑꯃꯃꯨꯛ꯫ ꯃꯃꯣꯝ ꯂꯥꯡꯂꯦꯟ, ꯃꯥꯒꯤ ꯌꯥꯏ ꯃꯥꯟꯕꯤ, ꯑꯉꯣꯝ ꯁꯅꯥ ꯁꯤꯖ ꯏꯁꯦꯡ ꯑꯃꯁꯨ꯫ ꯃꯃꯣꯝ ꯂꯥꯡꯂꯦꯟ ꯑꯣꯏꯕꯤꯅ ꯆꯍꯤ 2 ꯁꯨꯖꯔꯦ꯫ ꯃꯈꯣꯡ ꯊꯥꯡꯗꯨꯅ ꯀꯥꯐꯩ ꯀꯥꯐꯩ ꯆꯠꯄ ꯃꯍꯩꯖꯩ꯫ ꯃꯌꯥꯝꯕꯨ ꯁꯨꯝꯂꯤꯕ꯫ ꯁꯤꯖ ꯑꯄꯤꯁꯛ ꯑꯁꯤꯁꯨ ꯋꯥꯊꯣꯛ ꯆꯥꯎꯕꯤ ꯑꯣꯏꯒꯗꯧꯔꯤꯕ꯭ꯔꯥ ꯃꯃꯥ ꯂꯧꯗꯨꯅ? ꯀꯅꯥꯅ ꯈꯪꯕ? ꯄꯟꯊꯧ ꯑꯣꯏꯕ ꯄꯥꯔꯤꯅ ꯀꯌꯥ ꯂꯨꯅ ꯆꯦꯛꯁꯤꯟ ꯁꯦꯟꯅꯖꯩ ꯃꯥꯒꯤ ꯁꯤꯖ ꯑꯄꯤꯁꯛ ꯑꯁꯤꯕꯨꯗꯤ꯫ ꯑꯋꯥꯠꯄ ꯍꯥꯏꯕ ꯑꯃ ꯂꯩꯍꯟꯖꯗꯦ꯫ ꯅꯣꯡꯃ ꯃꯥꯒꯤ ꯌꯥꯏꯅ ꯃꯐꯝꯗ ꯅꯤꯖꯈꯤ, "ꯃꯃꯣꯝ ꯁꯤꯖ ꯑꯃꯠꯇ ꯄꯤꯕꯤꯌꯨ, ꯃꯥꯒꯨꯝ ꯋꯥꯅ ꯍꯤꯡꯍꯟꯕꯤꯅꯨ꯫ ꯂꯥꯡꯂꯦꯟ ꯁꯤꯖ ꯃꯥꯕꯨꯗꯤ ꯃꯅꯤꯡ ꯇꯝꯅ ꯍꯤꯡꯍꯟꯕꯤꯌꯨ꯫ ꯑꯀꯤꯕ ꯃꯁꯛ ꯈꯪꯍꯟꯕꯤꯒꯅꯨ, ꯑꯋꯥꯠꯄ ꯂꯩꯍꯟꯕꯤꯒꯅꯨ꯫" ꯃꯃꯣꯝ ꯁꯤꯖ ꯑꯄꯤꯁꯛ ꯃꯇꯧ ꯎꯔꯒ ꯍꯧꯈꯤꯕ ꯄꯨꯟꯁꯤꯗ ꯊꯦꯡꯅꯈꯤꯕ ꯄꯨꯉꯝꯗ꯭ꯔꯕ ꯑꯋꯥꯕ ꯄꯨꯝꯕ ꯃꯥꯅ ꯀꯥꯎꯊꯣꯛꯆꯈꯤ꯫ ꯋꯥꯁꯛꯇꯨꯃꯛ ꯄꯥꯔꯤꯅ ꯉꯥꯛꯂꯤꯕ꯫ ꯋꯥꯁꯛ ꯆꯦꯠꯂꯤꯗ ꯇꯝꯕ ꯅꯪꯕꯨ ꯄꯥꯡꯒꯟꯕ꯫ ꯊꯣꯏꯅꯨ ꯊꯕꯥꯕꯨꯁꯨ ꯍꯦꯃꯥ ꯃꯃꯣꯝ ꯂꯥꯡꯂꯦꯟ ꯁꯤꯖ ꯑꯄꯤꯁꯛꯇꯨꯅ ꯁꯨꯝꯕꯤꯈ꯭ꯔꯦ꯫ ꯃꯤꯡꯂꯦꯟꯅ ꯇꯌꯥꯜ ꯀꯧꯖꯩꯗꯣ꯫ ꯍꯦꯃꯥ ꯃꯄꯥꯔꯤ ꯃꯤꯡꯂꯦꯟꯅ ꯄꯥꯏꯈꯣꯝꯕ꯫ ꯑꯉꯣꯝ ꯀꯣꯅꯨꯡ ꯅꯨꯡꯇꯤꯒꯤ ꯅꯣꯛꯍꯜꯂꯤ, ꯅꯨꯡꯇꯤꯒꯤ ꯍꯔꯥꯎꯍꯜꯂꯤ ꯄꯥꯏꯈꯣꯝꯕ ꯇꯌꯥꯜ ꯃꯇꯧꯅ꯫ ꯃꯁꯤꯅꯤ ꯀꯣ ꯅꯨꯡꯉꯥꯏꯕ꯫ ꯋꯥꯒꯅꯨ ꯁꯤꯕ, ꯋꯥꯔꯅꯨ ꯁꯤꯕ꯫ ꯊꯣꯏꯅꯨꯅ ꯃꯨꯜꯂꯤ ꯊꯕꯥ ꯃꯊꯥꯗꯒꯤ ꯇꯌꯥꯜꯕꯨ, ꯊꯕꯥꯁꯨ ꯁꯨꯛꯏ꯫ "ꯏꯆꯦꯃ, ꯅꯅꯥꯎꯅ ꯄꯥꯝꯖꯕꯗ ꯉꯥꯏꯖꯔꯤꯗꯣ ꯏꯃꯣꯝ ꯂꯥꯡꯂꯦꯟ ꯁꯤꯖ ꯑꯄꯤꯁꯛꯇꯣ ꯀꯗꯥꯏꯅꯣꯁꯦ?" "ꯍꯩ ꯊꯕꯥ, ꯉꯁꯥꯏꯗꯒꯤ ꯅꯪꯅ ꯄꯝꯂꯤꯕꯕꯨ ꯉꯥꯏꯍꯥꯛꯇ ꯄꯣꯊꯣꯛꯀꯦꯁꯦ ꯂꯥꯡꯂꯦꯟ ꯁꯤꯖꯕꯨ꯫" "ꯑꯁ, ꯏꯆꯦꯃ, ꯄꯣꯕꯤꯅꯨꯕ, ꯑꯩꯒꯤ ꯇꯌꯥꯜ ꯃꯈꯣꯡ ꯁꯣꯟꯒꯅꯤ꯫ ꯁꯨꯝ ꯄꯣꯁꯦꯟꯕꯤꯔꯗꯤ ꯃꯁꯥ ꯁꯣꯟꯒꯅꯤꯗꯣ꯫" "ꯑꯦ, ꯑꯩꯕꯨ ꯇꯥꯛꯑꯦꯅ꯫ ꯀꯔꯤ ꯈꯪꯉꯤ ꯅꯪꯅ ꯂꯥꯏꯁ꯭ꯔꯝꯕꯤ? ꯄꯣꯒꯅꯤ, ꯏꯆꯥꯅꯤ ꯏꯃꯣꯝꯅꯤ, ꯀꯨꯁꯤꯅꯤ ꯀꯨꯁꯤ꯫" "ꯏꯆꯦꯃ, ꯑꯗꯨꯝ ꯇꯧꯕꯤꯅꯨꯁꯦ꯫ ꯀꯗꯥꯏꯅꯣ? ꯑꯃꯨꯛꯇ ꯃꯈꯨꯠ ꯃꯆꯥꯗꯨ ꯄꯥꯏꯗꯨꯅ ꯁꯥꯟꯅꯖꯒꯦꯅꯦ ꯑꯩꯕꯣ꯫" "ꯊꯕꯥ, ꯅꯪꯁꯤꯗꯤ ꯌꯥꯔꯣꯏꯌꯦꯃꯤ꯫" "ꯃꯥꯆꯧꯕꯤꯒꯤ ꯇꯌꯥꯜ, ꯈꯣꯈꯣ ꯄꯨꯊꯣꯛꯀꯦꯁꯦ꯫" ꯇꯌꯥꯜ ꯃꯌꯥ ꯑꯄꯤꯁꯛ ꯑꯃꯅꯤ ꯊꯤꯡꯒꯠꯂꯛꯂꯤꯕꯗꯨ ꯎꯠꯂꯗꯨꯅ ꯅꯣꯛꯏ ꯍꯥꯏꯕꯗꯨꯅꯤ꯫ ꯍꯦꯃꯥ ꯀꯌꯥꯗꯤ ꯃꯥꯜꯂꯤ꯫ ꯃꯤꯁꯨꯝꯕꯅ ꯅꯋꯥ ꯁꯛꯇꯝ ꯑꯗꯣ ꯋꯥꯍꯩꯅ ꯐꯣꯡꯉꯝꯗꯦ꯫ ꯊꯕꯥꯅ ꯁꯥꯎꯅ ꯃꯆꯦ ꯃꯇꯝꯕꯥꯛꯇꯒꯤ ꯃꯃꯣꯝ ꯇꯌꯥꯜꯕꯨ ꯃꯨꯜꯂꯤ꯫ ꯊꯣꯏꯅꯨꯅ ꯁꯥꯎꯅ ꯑꯃꯨꯛ ꯃꯃꯣꯝꯕꯨ ꯀꯣꯟꯁꯤꯜꯂꯤ꯫ ꯋꯥ ꯋꯥ ꯑꯅꯤꯗꯣ ꯑꯃꯨꯛ ꯅꯣꯛꯏ, ꯑꯃꯨꯛ ꯈꯠꯅꯩ꯫ ꯌꯥ ꯌꯥ ꯂꯥꯡꯂꯤꯕ ꯑꯌꯨꯛ ꯌꯦꯟꯗꯥ ꯑꯉꯟꯕꯗꯨꯗ ꯑꯃꯅ ꯑꯃꯨꯛ ꯄꯝ, ꯑꯃꯅ ꯑꯃꯨꯛ ꯂꯧ꯫ ꯍꯦꯃꯥꯗꯤ ꯃꯃꯣꯝꯒ ꯉꯥꯏꯍꯥꯛꯇ ꯀꯨꯏꯅ ꯂꯩꯃꯤꯟꯅꯖꯒꯦ ꯐꯪꯖꯕ ꯅꯠꯇꯦꯗ꯫ ꯂꯥꯞꯇꯛ ꯂꯦꯞꯇꯨꯅ ꯃꯆꯦꯝ ꯑꯅꯤꯒꯤ ꯃꯇꯧ ꯌꯦꯡꯖꯩ꯫ ꯏꯃꯨꯡꯔꯣꯝꯗ ꯑꯃꯨꯛ ꯍꯥꯊꯨ ꯍꯥꯊꯨ ꯆꯦꯟꯁꯤꯟꯈꯤ ꯍꯦꯃꯥ꯫ ꯂꯟꯆꯦꯟꯕ ꯁꯠ ꯐꯥꯎꯖꯤꯜꯂꯛꯏ꯫ ꯊꯣꯏꯅꯨꯗꯒꯤ ꯃꯃꯣꯝ ꯇꯌꯥꯜ ꯃꯨꯜꯂꯤ꯫ ꯑꯦ, ꯏꯄꯟꯒꯤ ꯂꯥꯡꯂꯦꯟ ꯁꯤꯖꯥ, ꯀꯗꯥꯏꯅꯣꯅꯦ? ꯑꯦ, ꯍꯀꯥꯝ ꯆꯜꯂꯦꯅꯦ ꯁꯤꯗꯤ꯫ ꯀꯗꯥꯏ, ꯀꯗꯥꯏ? ꯅꯋꯥꯕꯨ ꯃꯥꯂꯪꯗ ꯂꯪꯈꯠꯂꯤ ꯅꯦꯝꯇꯛꯅ꯫ ꯂꯟꯆꯦꯟꯕꯅ ꯅꯣꯛꯂꯗꯨꯅ ꯑꯣꯛꯏ꯫ ꯁꯦ, ꯁꯦ, ꯁꯦ꯫ ꯇꯤꯡ ꯇꯤꯡ ꯆꯥꯎꯔꯣ, ꯇꯤꯡ ꯇꯤꯡ ꯆꯥꯎꯔꯣ ꯇꯌꯥꯜ꯫ ꯁꯦꯅꯦ, ꯀꯗꯥꯏ? ꯅꯨꯡꯁꯤꯅ ꯃꯣꯃꯣꯟꯅ ꯅꯋꯥ ꯈꯖꯥꯏꯗ ꯂꯟꯆꯦꯟꯕꯅ ꯆꯨꯞꯄꯤ꯫ ꯃꯀꯣꯏꯗꯨꯅ ꯌꯨꯔ ꯃꯥꯜ ꯇꯌꯥꯜ ꯀꯞꯂꯛꯏ꯫ ꯊꯕꯥꯅ ꯁꯠ ꯃꯄꯨꯔꯣꯏꯕꯗꯒꯤ ꯃꯃꯣꯝ ꯃꯨꯜꯂꯤ꯫ ꯑꯁ, ꯏꯊꯪꯂꯦꯟ, ꯀꯣꯏꯂꯥꯡꯗꯨꯅ ꯏꯃꯣꯝ ꯈꯖꯥꯏꯁꯦ ꯄꯨꯝꯇꯠ ꯇꯠꯂꯦ꯫ ꯁꯣꯛꯄꯤꯅꯨꯁꯦ꯫ ꯂꯟꯆꯦꯟꯕ ꯉꯛꯅ ꯃꯈ꯭ꯋꯥꯡ ꯃꯦꯠꯇꯨꯅ, ꯌꯦꯡꯉꯨꯅꯦꯍꯦ, ꯉꯥꯏꯍꯥꯛꯇ ꯄꯝꯕ ꯂꯧꯕ ꯌꯥꯗꯦ꯫ ꯁꯠ ꯁꯠ ꯅꯍꯣꯏ ꯑꯅꯤꯅ ꯍꯦꯛꯇ ꯃꯨꯟꯈꯤꯅꯤ꯫ ꯍꯣ, ꯀꯣꯏꯂꯥꯡꯅ ꯍꯦꯛ ꯍꯦꯛ ꯏꯃꯣꯝ ꯁꯤꯖ ꯑꯄꯤꯁꯛ ꯈꯖꯥꯏ ꯂꯁꯤꯡ ꯃꯐꯣꯜꯒꯨꯝꯕꯤꯁꯤꯗ ꯌꯨꯁꯤꯟꯕꯤꯔꯤꯕ ꯅꯠꯇ꯭ꯔꯣ ꯏꯊꯪꯂꯦꯟ? ꯄꯝꯕꯤꯅꯨ ꯂꯥꯡꯂꯦꯟ ꯁꯤꯖꯕꯨ, ꯍꯦꯛꯇ ꯀꯞꯍꯟꯕꯤꯅꯨ ꯃꯥ꯫ ꯑꯦ, ꯆꯤꯟꯒꯟꯕꯤꯁꯤꯡꯁꯤꯗꯤ ꯌꯦꯡꯉꯨꯅꯦꯍꯦ꯫ ꯉꯥꯏꯈꯣꯅꯦ ꯇꯌꯥꯜ, ꯏꯄꯜꯒꯤ ꯇꯌꯥꯜ꯫ ꯊꯣꯏꯅꯨ ꯊꯕꯥ ꯑꯃꯨꯛ ꯃꯃꯣꯝꯕꯨ ꯃꯨꯟꯅ ꯃꯨꯟꯅ ꯅꯣꯛꯈꯤ ꯆꯠꯈꯤ꯫ ꯅꯨꯃꯤꯗꯥꯡ ꯋꯥꯏꯔꯝꯗꯅꯤ꯫ ꯑꯉꯣꯝ ꯂꯩꯀꯣꯜ ꯂꯩꯕꯗꯨꯒꯤ ꯅꯥꯀꯜꯗ ꯂꯩꯕ ꯑꯍꯥꯡꯕꯗꯨꯗ ꯅꯨꯄꯥ ꯃꯆꯥꯗꯨ ꯃꯈꯨꯠꯇ ꯆꯩ ꯃꯇꯦꯛ ꯑꯃ ꯄꯥꯏ, ꯊꯥꯡ ꯍꯥꯏꯔꯣꯜ ꯇꯝꯂꯤ꯫ ꯄꯥꯔꯤꯅ ꯃꯅꯥꯛꯇ ꯂꯦꯞꯄꯤ꯫ ꯃꯄꯥꯔꯤ ꯑꯄꯤꯁꯛꯀꯤ ꯃꯇꯧ ꯅꯣꯛꯐꯦꯠꯅ ꯌꯦꯡꯂꯤꯕ꯫ ꯄꯥꯕꯨꯡ! ꯄꯥꯕꯨꯡ! ꯄꯥꯏꯈꯣꯝꯕ, ꯀꯩꯗꯧꯔꯕꯒꯦ? ꯄꯂꯦꯝ ꯃꯅꯥꯛꯇ ꯆꯠꯅꯤꯡꯂꯕ꯭ꯔꯅꯦ ꯅꯪꯕꯣ? ꯄꯟꯊꯧ, ꯑꯁꯦꯡꯕ ꯊꯥꯡ ꯑꯣꯏꯅ ꯄꯥꯏꯖꯒꯦ꯫ ꯁꯤꯗꯤ ꯊꯥꯡ ꯅꯠꯇꯦꯗꯣ꯫ ꯌꯥꯗꯦ꯫ ꯅꯪꯅ ꯆꯥꯎꯕ ꯁꯥꯔꯦꯞ ꯐꯥꯔꯒ ꯌꯦꯡ꯫ ꯅꯕꯨꯙꯧ ꯄꯨꯔꯦꯜ ꯂꯥꯏꯑꯣꯏꯈ꯭ꯔꯕꯅ ꯈꯨꯊꯥꯡ ꯂꯥꯟꯗꯨꯅ ꯏꯐꯝꯗ ꯁꯤꯟꯅꯔꯝꯕ ꯊꯥꯡꯂꯦꯟ ꯑꯁꯦ ꯅꯪꯒꯤ ꯑꯣꯏꯍꯟꯒꯅꯤꯅꯦ꯫ ꯍꯧꯖꯤꯛ ꯄꯤꯌꯨ, ꯍꯧꯖꯤꯛ ꯄꯤꯌꯨꯕ ꯄꯥꯕꯨꯡ꯫ ꯂꯝ ꯍꯦꯟ ꯐꯗꯦꯀꯣ꯫ ꯀꯗꯥꯏ, ꯀꯗꯥꯏ? ꯍꯩꯔꯗ꯭ꯔꯥ ꯑꯗꯨꯝ ꯍꯥꯏꯕ? ꯍꯩꯔꯅꯤ꯫ ꯑꯩ ꯍꯥꯏꯒꯦ꯫ ꯄꯥꯕꯨꯡ, ꯌꯦꯡꯉꯨ, ꯌꯦꯡꯉꯨ꯫" ꯃꯆꯥꯅ ꯆꯩꯗꯨ ꯄꯥꯏꯗꯨꯅ ꯀꯣꯏꯍꯥꯏ ꯍꯥꯏ꯫ ꯄꯥꯔꯤꯅ ꯑꯁꯣꯏꯕ ꯇꯥꯛꯄꯤ꯫ ꯑꯁꯨꯝ ꯁꯤꯟꯗꯝꯕꯤꯕ ꯍꯧꯏ꯫ ꯂꯥꯏꯔꯤꯛ ꯂꯥꯏꯁꯨ ꯄꯥꯔꯤꯅ ꯇꯥꯛꯏ꯫ ꯂꯟꯆꯦꯟꯕꯅꯁꯨ ꯃꯆꯥ ꯄꯥꯏꯈꯣꯝꯕꯕꯨ ꯀꯌꯥ ꯂꯨꯅ ꯁꯦꯟꯅꯖꯕ, ꯀꯌꯥ ꯃꯥꯜꯂꯤ ꯃꯁꯛ ꯃꯇꯧ ꯂꯥꯏꯑꯣꯏꯈ꯭ꯔꯕ ꯃꯄꯥꯕꯨꯡ ꯂꯪꯃꯥꯏ ꯅꯤꯡꯊꯧꯕꯨꯗꯤ꯫ ꯂꯥꯟꯉꯝꯗ ꯂꯥꯟꯈ꯭ꯔꯕ, ꯁꯥꯒꯩꯒꯤꯗꯃꯛ ꯀꯠꯈ꯭ꯔꯕ ꯃꯄꯥꯕꯨꯡ ꯊꯋꯥꯏꯗꯨꯅ ꯍꯜꯂꯛꯇꯨꯅ ꯑꯉꯣꯝꯁꯤꯗ ꯍꯟꯖꯤꯟꯅ ꯇꯤꯜꯂꯤꯕꯅꯤ ꯍꯥꯏꯅ ꯑꯉꯣꯝ ꯏꯃꯥ ꯃꯥꯏꯕꯤꯒꯤ ꯂꯥꯏꯐꯥꯎꯗ ꯌꯥꯎꯈꯤ꯫ ꯈꯣꯝꯗꯣꯟꯕꯤꯅ ꯃꯁꯨ ꯄꯥꯏꯈꯣꯝꯕꯕꯨ ꯀꯌꯥ ꯂꯨꯅ ꯇꯧꯖꯕ꯫ ꯃꯅꯥꯛꯇꯗ ꯂꯩꯍꯟꯕꯤ, ꯃꯄꯤ ꯏꯔꯥ ꯊꯥꯡꯅ ꯃꯁꯨꯕꯨ ꯀꯣꯟꯁꯤꯟꯖꯩ꯫ ꯀꯅꯥꯅꯁꯨ ꯁꯣꯛꯄ ꯊꯦꯡꯕ ꯅꯥꯏꯗꯦ꯫ ꯄꯥꯔꯤꯅ ꯃꯆꯥ ꯄꯨꯗꯨꯅ ꯁꯪꯒꯥꯏ ꯃꯥꯏꯀꯩꯗ ꯍꯜꯂꯛꯆꯩ꯫ ꯂꯝꯕꯤꯗ ꯑꯄꯣꯛꯄꯤ ꯈꯨꯔꯥꯏ ꯂꯩꯃꯅ ꯉꯥꯏꯔꯝꯂꯤ꯫ ꯍꯧꯖꯤꯛꯇꯤ ꯈꯨꯔꯥꯏ ꯂꯩꯃ ꯊꯣꯏꯅꯨꯅ ꯑꯣꯏꯈ꯭ꯔꯦ꯫ ꯑꯗꯨꯕꯨ ꯕꯦꯕꯥꯔ ꯀꯥꯏꯖꯗꯦ꯫ ꯏꯃꯥ ꯂꯩꯃ ꯍꯥꯏꯅ ꯑꯗꯨꯃꯛ ꯃꯤꯡꯒꯧꯅꯖꯩ ꯈꯣꯝꯗꯣꯟꯕꯤꯕꯨ ꯄꯨꯝꯅꯃꯛꯅ꯫ "ꯏꯃꯥ ꯂꯩꯃ, ꯅꯆꯥꯅ ꯄꯨꯅꯦꯝꯖꯔꯤꯗꯣ?" ꯈꯣꯝꯗꯣꯟꯕꯤ ꯅꯣꯛꯐꯦꯠ ꯇꯧꯅ ꯃꯆꯥꯗ ꯌꯦꯡꯂꯛ, ꯃꯁꯨꯒꯤ ꯈꯨꯗꯥꯡ ꯄꯥꯏꯗꯨꯅ ꯃꯅꯥꯛꯇ ꯄꯨꯁꯤꯟꯈꯤ꯫ "ꯈꯔ ꯉꯟꯅ ꯍꯜꯂꯛꯄ ꯌꯥꯗ꯭ꯔꯣ ꯅꯪꯕꯣ? ꯑꯕꯣꯛꯅ ꯉꯥꯏꯍꯧꯔꯤ ꯃꯀꯥꯎ ꯊꯣꯛꯏꯗ ꯄꯥꯏꯈꯣꯝꯕ꯫" "ꯑꯕꯣꯛ, ꯑꯕꯣꯛ, ꯄꯥꯕꯨꯡꯅ ꯊꯥꯡ ꯑꯁꯦꯡꯕ ꯄꯥꯏꯒꯦ ꯌꯥꯗꯦ꯫ ꯄꯥꯕꯨꯡꯗꯒꯤ ꯊꯥꯡꯁꯦ ꯂꯧꯔꯒ ꯑꯩꯕꯨ ꯄꯥꯏꯍꯟꯕꯤꯌꯣꯕ꯫" ꯈꯣꯝꯗꯣꯟꯕꯤ ꯅꯣꯛꯏ꯫ ꯃꯁꯨꯒꯤ ꯃꯈꯨꯠ ꯁꯝꯗꯨꯅ ꯄꯨꯕꯤ꯫ ꯍꯥꯟꯅꯗꯤ ꯄꯤꯛꯂꯤꯀꯥꯟꯗꯗꯤ ꯄꯝ ꯄꯣꯗꯨꯅ ꯀꯌꯥ ꯂꯨꯅ ꯁꯦꯟꯅꯖꯕ꯫ ꯍꯧꯖꯤꯛꯇꯤ ꯃꯁꯥ ꯁꯣꯟꯖꯤꯜꯂꯦ ꯌꯥꯝꯅ꯫ ꯑꯗꯨꯅ ꯃꯈꯨꯠ ꯁꯝꯕꯤ ꯄꯨꯕꯤꯔꯤ꯫ ꯀꯨꯏꯔꯔꯣꯏ, ꯃꯁꯨ ꯑꯁꯤꯅ ꯃꯥꯒꯤ ꯆꯩꯁꯨ ꯑꯣꯏꯈꯤꯕ꯫ ꯄꯥꯔꯤ ꯄꯂꯦꯝ ꯃꯇꯧ ꯃꯨꯟꯅ ꯌꯦꯡꯖꯍꯧ꯫ ꯇꯞꯅ ꯆꯪꯁꯤꯟ, ꯁꯠ ꯄꯂꯦꯝ ꯃꯥꯡꯗ ꯈꯨꯔꯨ ꯀꯨꯟꯊ ꯅꯣꯟꯊꯩ꯫ ꯈꯣꯝꯗꯣꯟꯕꯤ ꯉꯛꯅ, "ꯑꯦ, ꯄꯥꯔꯤ ꯄꯤꯁꯛ, ꯀꯔꯤꯅꯣ? ꯅꯄꯥꯔꯤ ꯑꯄꯤꯁꯛ ꯑꯁꯤ ꯄꯣꯗꯨꯅ ꯄꯨꯒꯦ ꯍꯥꯏꯔꯤꯕ꯭ꯔꯥꯗꯣ?" ꯄꯥꯔꯤ ꯇꯨꯡꯑꯣꯏꯅ ꯃꯃꯥꯗ ꯌꯦꯡꯈꯠꯂꯦ꯫ "ꯑꯩꯕꯨ ꯊꯥꯏꯅꯒꯤ ꯄꯂꯦꯝꯒꯤ ꯄꯤꯁꯛ ꯑꯗꯨ ꯑꯣꯏꯔꯤꯕ꯭ꯔꯥꯅꯦ?" "ꯀꯔꯤꯅꯣ ꯅꯪꯅ ꯍꯥꯏꯔꯤꯕ? ꯄꯥꯏꯈꯣꯝꯕ, ꯁꯦ, ꯁꯦ, ꯄꯟꯊꯧ ꯅꯪꯒꯟꯗ ꯀꯣꯜ꯫ ꯅꯄꯥꯕꯨꯡꯅ ꯄꯣꯗꯨꯅ ꯄꯨꯒꯦ ꯍꯥꯏꯔꯤ ꯃꯥꯜꯂꯦ꯫" ꯑꯗꯨꯕꯨ ꯄꯥꯔꯤꯅ ꯃꯆꯥꯕꯨ ꯈꯥꯝꯗꯨꯅ, "ꯄꯥꯏꯈꯣꯝꯕ ꯅꯠꯇꯦꯗꯣ, ꯄꯂꯦꯝ, ꯀꯣꯟꯕꯤꯔꯛꯎ ꯅꯆꯥꯒꯤ ꯏꯅꯝꯁꯤꯗ꯫ ꯉꯁꯤꯗꯒꯤꯗꯤ ꯄꯣꯗꯨꯅ ꯁꯨꯝ ꯄꯨꯖꯔꯒꯦ꯫" ꯈꯣꯝꯗꯣꯟꯕꯤ ꯅꯣꯛꯏ꯫ "ꯍꯥꯏ, ꯀꯔꯤꯅꯣꯅꯦꯍꯦ ꯄꯥꯔꯤ ꯄꯤꯁꯛ? ꯑꯩꯕꯨ ꯄꯣꯒꯦ ꯍꯥꯏꯕ? ꯍꯥ? ꯉꯝꯖꯔꯗ꯭ꯔꯅꯦ ꯅꯪꯕꯣ?" "ꯉꯝꯖꯒꯅꯤꯗꯣ ꯏꯃꯥ ꯂꯩꯃ꯫ ꯀꯣꯟꯕꯤꯔꯛꯎ꯫ ꯄꯥꯏꯈꯣꯝꯕ, ꯅꯕꯣꯛꯀꯤ ꯐꯤꯖꯤ ꯂꯩꯃꯥꯏꯗ ꯆꯤꯡꯂꯤ, ꯈꯔ ꯈꯣꯝꯖꯤꯜꯂꯨ꯫" ꯃꯆꯥꯅ ꯃꯕꯣꯛꯀꯤ ꯐꯤꯖꯤ ꯈꯣꯝꯖꯤꯟ ꯇꯥꯁꯤꯟꯖꯩ꯫ ꯈꯣꯝꯗꯣꯟꯕꯤ ꯃꯄꯩ ꯏꯔꯥ ꯆꯦꯜꯂꯤ꯫ ꯃꯤꯀꯨꯞꯇꯨꯅ ꯃꯌꯦꯛ ꯁꯦꯡꯅ ꯇꯥꯛꯂꯛꯂꯤꯒꯨꯝ꯫ ꯃꯥꯅꯗꯤ ꯏꯄꯤꯛ ꯄꯤꯛꯅ ꯍꯧꯖꯤꯛꯁꯨ ꯎꯔꯤꯕ ꯃꯆꯥ ꯄꯥꯔꯤ ꯄꯤꯁꯛ ꯑꯁꯤ ꯃꯄꯨꯡ ꯐꯥꯔꯦꯗꯀꯣ꯫ ꯑꯗꯨꯕꯨ ꯌꯥꯎ ꯀꯧꯕꯗ ꯌꯥꯗꯦ ꯊꯃꯣꯏꯅ꯫ ꯅꯤꯡꯖꯔꯤ ꯅꯨꯇꯤꯒꯨꯝ ꯀꯩꯗꯧꯅ ꯅꯪꯅ ꯑꯩꯒꯤ ꯐꯤꯖꯤꯗꯒꯤ ꯅꯥꯟꯊꯣꯛ ꯁꯔꯦꯞ ꯇꯥꯟꯈꯤꯕꯅꯣ? ꯑꯩꯒꯤ ꯊꯥꯏꯅꯒꯤ ꯄꯥꯔꯤ ꯄꯤꯁꯛꯇꯨ ꯑꯃꯨꯛ ꯍꯟꯅ ꯑꯣꯏꯔꯛꯈꯣꯕ꯫ ꯄꯥꯔꯤꯅ ꯄꯂꯦꯝ ꯈꯨꯖꯦꯡ ꯄꯥꯏꯗꯨꯅ ꯃꯥꯒꯤ ꯂꯦꯡꯖꯨꯝꯗ ꯀꯣꯜꯍꯟꯈꯤ꯫ ꯈꯣꯝꯗꯣꯟꯕꯤꯕꯨ ꯄꯣꯗꯨꯅ ꯄꯨꯔꯛꯏ꯫ ꯃꯈꯨꯠ ꯑꯣꯏꯗꯨꯅ ꯃꯄꯥꯔꯤ ꯑꯄꯤꯁꯛꯄꯨ ꯈꯨꯠꯁꯝꯕꯤ ꯅꯣꯛꯈꯤ ꯋꯥꯔꯤ ꯁꯥꯗꯨꯅ ꯂꯥꯛꯏ꯫ ꯄꯥꯏꯈꯣꯝꯕ ꯆꯦꯟꯒꯨꯝ ꯆꯠꯀꯨꯝ ꯄꯟꯊꯧ ꯇꯨꯡꯏꯟ ꯃꯉꯛ ꯃꯆꯥꯗꯨꯅ ꯅꯣꯡꯈꯠ ꯅꯣꯡꯈꯠ ꯌꯦꯡ ꯃꯕꯣꯛꯄꯨ ꯌꯦꯡꯂꯒ ꯅꯣꯛꯂꯛꯏ꯫ "ꯑꯕꯣꯛ, ꯏꯆꯥꯎ ꯆꯥꯎꯈꯩ ꯄꯥꯕꯨꯡꯅ ꯄꯣꯔꯦ꯫ ꯏꯄꯜ ꯅꯤꯡꯊꯧꯗ ꯄꯥꯎꯗꯝꯒꯦ, ꯂꯛꯅꯍꯟꯒꯦ꯫" "ꯍꯥꯏ, ꯌꯦꯡꯉꯨꯅꯦ ꯃꯁꯦ꯫ ꯍꯥꯏ ꯄꯥꯏꯈꯣꯝꯕ, ꯅꯣꯛꯀꯅꯨꯅꯦꯍꯦ꯫ ꯊꯣꯔꯥꯏ ꯃꯆꯥꯁꯦ, ꯅꯣꯛꯀꯅꯨꯅꯦ ꯅꯪꯕꯣ꯫" ꯄꯥꯔꯤꯅ ꯄꯂꯦꯝ ꯃꯆꯥ ꯑꯄꯤꯁꯛꯀꯤ ꯃꯇꯧꯗ ꯄꯦꯟꯖꯅ ꯅꯣꯛꯏ꯫ ꯈꯣꯝꯗꯣꯟꯕꯤꯕꯨ ꯄꯥꯔꯤꯅ ꯄꯣꯗꯨꯅ ꯄꯨꯔꯛꯄꯗꯨ ꯍꯦꯃꯥꯅ ꯎꯖꯩ꯫ ꯅꯣꯛꯂꯒ ꯆꯪꯁꯤꯜꯂꯛꯏ꯫ "ꯍꯩꯃꯥ, ꯏꯃꯥ ꯂꯩꯃ, ꯏꯆꯥꯎ ꯆꯥꯎꯈꯩ ꯑꯉꯥꯡ ꯑꯣꯜꯂꯦꯅꯦ ꯉꯁꯤꯗꯤ꯫" "ꯅꯪꯒꯤ ꯂꯣꯌꯨꯝꯕ ꯑꯉꯥꯎꯕꯁꯤꯅꯅꯦ, ꯄꯣꯒꯦꯅ ꯐꯥꯗꯨꯅ ꯑꯩꯕꯨ ꯄꯣꯔꯤꯕꯅꯤ꯫ ꯍꯩ ꯇꯣꯝꯕꯤ, ꯑꯩꯕꯨ ꯅꯣꯛꯅꯖꯅꯨꯀꯣ꯫" "ꯏꯃꯥ ꯂꯩꯃ, ꯏꯆꯦꯝ ꯑꯅꯤꯗ ꯄꯥꯎꯗꯝꯖꯔꯨꯅꯤꯗꯣ ꯅꯅꯥꯏꯗꯤ꯫ ꯆꯦꯠꯅ ꯀꯣꯟꯕꯤꯌꯨ ꯏꯃꯥ ꯂꯩꯃ, ꯂꯣꯌꯨꯝꯕ ꯉꯛꯁꯝꯗꯨꯗ ꯇꯥꯍꯧꯕ ꯇꯥꯔꯦ꯫" ꯄꯥꯏꯈꯣꯝꯕ ꯄꯂꯦꯝ ꯐꯤꯖꯤ ꯄꯥꯏꯗꯨꯅ ꯁꯥꯟꯅꯩ꯫ ꯍꯦꯃꯥꯅ ꯃꯆꯥꯕꯨ ꯄꯝꯈꯠꯄꯤ꯫ ꯂꯣꯌꯨꯝꯕ ꯃꯇꯨꯡ ꯏꯟꯅꯖꯩ꯫ ꯈꯣꯝꯗꯣꯟꯕꯤ ꯁꯪꯒꯥꯏꯅꯨꯡꯗ ꯄꯥꯔꯤꯅ ꯃꯃꯥꯕꯨ ꯊꯥꯏ꯫ ꯅꯨꯡꯇꯤꯒꯨꯝ ꯃꯈꯣꯏ ꯑꯅꯤ ꯆꯪꯗꯨꯅ ꯄꯂꯦꯝ ꯃꯈꯣꯡ ꯃꯈꯨꯠ ꯍꯥꯝꯗꯣꯛꯄꯤ꯫ ꯆꯔꯩ ꯁꯦꯠꯂꯤꯕ ꯁꯤꯟꯕꯤ ꯍꯦꯃꯥꯅ ꯀꯔꯤ ꯆꯥꯅꯤꯡꯕ ꯆꯥꯅꯤꯡꯗꯕ ꯍꯪꯂꯦ꯫ ꯄꯥꯏꯈꯣꯝꯕ ꯃꯕꯣꯛꯀꯤ ꯃꯅꯥꯛꯇ ꯁꯥꯟꯅꯔꯨꯕꯗꯒꯤ ꯋꯥꯔꯗꯨꯅ ꯎꯏꯊꯈꯤ꯫ ꯈꯣꯝꯗꯣꯟꯕꯤ ꯉꯥꯏꯍꯥꯛ ꯄꯣꯊꯥꯒꯦ ꯍꯥꯏꯍꯧꯏ꯫ ꯍꯦꯃꯥꯅ ꯃꯈꯣꯡ ꯅꯣꯏꯖꯔꯝꯃꯤ꯫ ꯄꯥꯔꯤꯅ ꯃꯅꯥꯏ ꯈꯔꯒ ꯋꯥ ꯇꯥꯅꯔꯤ ꯃꯥꯡꯒꯣꯜ ꯂꯣꯝꯗ꯫ ꯈꯣꯝꯗꯣꯟꯕꯤ ꯎꯏꯊꯈ꯭ꯔꯦ꯫ ꯑꯍꯜ ꯑꯣꯏꯔꯛꯄꯒꯤꯔ ꯑꯁꯨꯝ ꯁꯟꯙ꯭ꯌꯥ ꯂꯥꯟꯊꯔꯛꯄꯗ ꯃꯁꯨꯕꯨ ꯀꯣꯟꯗꯨꯅ ꯍꯦꯛ ꯍꯦꯛ ꯇꯨꯝꯊꯖꯩ ꯈꯣꯝꯗꯣꯟꯕꯤ ꯆꯥꯛꯆꯥ ꯃꯥꯡꯗ꯫ ꯍꯦꯃꯥ ꯃꯅꯦꯝꯕꯨ ꯐꯩꯖꯨꯞ ꯁꯨꯞꯆꯤꯟꯕꯤꯔꯝꯃꯤ꯫ ꯃꯄꯥꯔꯤ ꯑꯄꯤꯁꯛꯇꯤ ꯑꯌꯥꯝꯕ ꯃꯇꯝꯗ ꯃꯕꯣꯛ ꯃꯅꯥꯛꯇ ꯁꯨꯝ ꯂꯩꯖꯩ꯫ ꯈꯣꯝꯗꯣꯟꯕꯤꯅ ꯃꯈꯣꯏ ꯃꯅꯥꯛꯇ ꯍꯜꯍꯟꯒꯦ ꯌꯥꯗꯦ꯫ ꯍꯦꯃꯥ ꯃꯆꯥ ꯀꯣꯟꯗꯨꯅ ꯑꯍꯤꯡꯗꯤ ꯂꯩꯖꯅꯤꯡ, ꯑꯗꯨꯕꯨ ꯃꯅꯦꯝꯒꯤ ꯑꯄꯥꯝꯕꯗ ꯌꯦꯠꯆꯗꯦ꯫ ꯃꯆꯥ ꯑꯄꯤꯁꯛꯀꯤ ꯃꯁꯝ, ꯃꯃꯥꯏ, ꯃꯁꯥꯗ ꯅꯨꯡꯁꯤꯅ ꯅꯥꯟꯕꯤꯔꯝꯃꯤ꯫ ꯑꯗꯨꯒ ꯃꯄꯥꯟꯂꯣꯝꯗ ꯊꯣꯛꯂꯛꯏ꯫ ꯃꯃꯣꯝ ꯂꯥꯡꯂꯦꯟ ꯁꯤꯖ ꯑꯄꯤꯁꯛ ꯑꯗꯨ ꯉꯁꯥꯏ ꯅꯨꯡꯊꯤꯜꯋꯥꯏꯗꯒꯤ ꯃꯆꯦꯝ ꯑꯅꯤ ꯂꯥꯛꯇꯨꯅ ꯍꯦꯛ ꯄꯨꯕꯤꯈ꯭ꯔꯦ꯫ ꯑꯅꯤꯔꯛ ꯑꯍꯨꯝꯂꯛ ꯆꯠꯆꯔꯨꯏ ꯃꯃꯣꯝ ꯃꯇꯧ ꯌꯦꯡꯕ꯫ ꯑꯗꯨꯕꯨ ꯃꯆꯦꯝ ꯑꯅꯤꯅ ꯍꯦꯛ ꯇꯥꯟꯕꯤꯔꯛꯏ꯫ "ꯅꯆꯥꯅꯤ ꯃꯨꯟꯒꯦ ꯍꯥꯏꯗꯦ ꯇꯣꯝꯕꯤ, ꯉꯥꯏꯍꯥꯛꯇ ꯄꯝꯒꯦ ꯍꯥꯏꯕꯅꯤ꯫" ꯍꯦꯃꯥ ꯅꯣꯛꯇꯨꯅ ꯊꯣꯛꯂꯛꯏ꯫ ꯄꯥꯔꯤ ꯃꯅꯥꯏꯒ ꯋꯥꯔꯤ ꯁꯥꯍꯧꯏ꯫ ꯍꯦꯃꯥ ꯃꯀꯣꯛꯇ ꯐꯤꯖꯤꯅ ꯀꯨꯞꯇꯨꯅ ꯐꯂꯞꯇꯃꯛ ꯌꯦꯡꯂꯝ ꯃꯥꯡꯒꯣꯜ ꯊꯥꯔꯤ ꯀꯨꯝꯊꯔꯛꯏ꯫ ꯘꯝ ꯘꯝ ꯂꯥꯛꯆꯩ ꯁꯪꯒꯥꯏꯔꯣꯝꯗ ꯊꯨꯅ꯫ ꯑꯗꯨꯕꯨ ꯁꯪꯒꯥꯏ ꯌꯧꯐꯥꯠꯇ꯭ꯔꯤꯉꯩ ꯂꯩꯃꯥꯏꯗ ꯅꯣꯝ ꯅꯣꯝ ꯅꯦꯠꯂꯝꯕ ꯃꯈꯣꯡ ꯈꯣꯡꯌꯥ ꯑꯅꯤ ꯂꯩꯃꯥꯏꯒ ꯁꯝꯅꯈꯤꯗ꯭ꯔꯦ꯫ ꯃꯁꯥꯗꯨ ꯏꯄꯥꯏ ꯄꯥꯏꯔꯒꯨꯝ ꯍꯦꯃꯥ ꯇꯧꯔꯦꯗꯅ ꯈꯜꯂꯤ꯫ ꯅꯣꯛꯂꯗꯨꯅ, "ꯂꯣꯌꯨꯝꯕ, ꯑꯁ, ꯅꯪꯁꯤꯗꯤ ꯍꯅꯨꯊꯪꯁꯤꯗ ꯅꯨꯡꯇꯤꯒꯤ ꯍꯦꯛ ꯃꯇꯧꯏꯁꯦ꯫ ꯁꯦꯕꯥ!" ꯄꯥꯔꯤ ꯅꯣꯛꯂꯒ ꯃꯥꯒꯤ ꯌꯥꯏꯕꯨ ꯄꯝꯕꯣꯏ ꯊꯥꯡꯕꯣꯏ ꯁꯨꯝ ꯄꯨꯏ꯫ ꯃꯃꯥꯏ ꯃꯆꯥꯗꯨꯗ ꯌꯦꯡꯊꯔꯛꯏ꯫ "ꯑꯩꯕꯨ ꯉꯥꯏꯔꯝꯗꯕꯤ ꯍꯟꯈꯤꯕꯒꯤꯅꯤ, ꯈꯪꯕ꯭ꯔꯗꯣ ꯂꯝꯍꯦꯟꯕꯤ?" ꯍꯦꯃꯥ ꯅꯣꯛꯂꯒ ꯂꯣꯌꯨꯝꯕ ꯃꯇꯧ ꯌꯦꯡꯖꯩ꯫ ꯏꯆꯥꯎ ꯆꯥꯎꯈꯩ, ꯏꯔꯤ ꯂꯤꯈꯩ ꯀꯌꯥ ꯈꯠꯆꯔꯤꯕꯅꯣ ꯌꯦꯡ꯫ ꯅꯍꯥꯛ ꯊꯛꯀꯤ ꯑꯩꯕꯨ ꯀꯌꯥ ꯋꯥꯍꯟꯕꯤꯕꯅꯣ, ꯀꯌꯥ ꯅꯨꯡꯉꯥꯏꯍꯟꯕꯤꯕꯅꯣ꯫ ꯃꯆꯥ ꯑꯅꯤ ꯂꯩꯔꯁꯤꯐꯥꯎ ꯀꯌꯥ ꯈꯠꯂꯤ ꯅꯪꯗꯤ ꯀꯣꯡꯌꯥꯝꯕ꯫ ꯄꯥꯔꯤꯅ ꯃꯥꯡꯒꯣꯜ ꯊꯥꯔꯤ ꯀꯥꯏ꯫ "ꯌꯥꯔꯦꯁꯦ, ꯁꯪꯒꯥꯏ ꯌꯧꯔꯦ, ꯑꯩꯕꯨ ꯊꯥꯔꯣꯕ꯫ ꯁꯦ ꯂꯣꯌꯨꯝꯕ, ꯁꯦ ꯃꯤ꯫" ꯄꯥꯔꯤꯅ ꯌꯥꯗꯦ ꯇꯜꯂꯤꯒꯨꯝ ꯃꯉꯛ ꯍꯥꯏ ꯏꯃꯨꯡꯔꯣꯝꯗ ꯆꯪꯏ꯫ ꯍꯦꯃꯥꯕꯨꯁꯨ ꯃꯇꯝꯕꯥꯛꯇ ꯄꯝꯗꯨꯅ ꯃꯌꯥꯏ ꯀꯥꯒꯤ ꯀꯧꯅꯥ ꯊꯛꯇ ꯐꯝꯊ ꯍꯦꯃꯥꯕꯨ ꯃꯈꯨꯠ ꯅꯥꯝꯃꯅ ꯆꯦꯠꯅ ꯀꯣꯟꯁꯤꯟꯖꯩ꯫ "ꯑꯁ, ꯂꯣꯌꯨꯝꯕ, ꯀꯩꯅꯣ ꯅꯪꯕꯣ? ꯑꯩ ꯏꯃꯣꯝ ꯁꯤꯖ ꯂꯧꯔꯨꯒꯦꯁꯦ, ꯃꯕꯨꯛ ꯂꯥꯝꯂꯝꯂꯅꯤꯕ꯫" "ꯑꯁ, ꯑꯩꯅ ꯂꯧꯔꯨꯅꯤ ꯏꯔꯅꯥꯏ ꯏꯃꯣꯝ ꯁꯤꯖꯗꯤ꯫ ꯁꯦ, ꯂꯦꯡꯒꯅꯨꯁꯦ, ꯁꯨꯝ ꯂꯩꯌꯨ꯫" "ꯑꯦ, ꯀꯩꯒꯤ?" ꯍꯦꯃꯥ ꯃꯃꯤꯠ ꯑꯅꯤ ꯂꯥꯎꯊꯣꯛ ꯄꯥꯔꯤꯒꯤ ꯊꯕꯥꯛ ꯋꯥꯏꯗ ꯃꯃꯥꯏ ꯃꯁꯥ ꯉꯥꯊ ꯂꯩꯔꯤꯕ꯫ "ꯀꯔꯤꯅꯣ ꯉꯁꯤꯗꯤ ꯂꯣꯌꯨꯝꯕ ꯅꯪꯕꯣ? ꯅꯊꯥꯁꯤꯗꯒꯤ ꯊꯥꯗꯣꯛꯎ ꯀꯧꯕꯗ ꯃꯌꯥꯗ꯭ꯔꯤꯕ ꯑꯩꯕꯣ?" ꯑꯅꯦꯀꯣ, ꯉꯁꯤꯗꯤꯅꯦ, ꯂꯩꯕꯥꯛꯀꯤ ꯊꯧꯗꯥꯗ ꯂꯪꯐꯩ ꯆꯠꯇꯨꯅ ꯂꯩꯊꯣꯛꯎꯕꯗꯒꯤ ꯑꯩꯒꯤ ꯌꯥꯏ ꯁꯛꯇꯝꯁꯦ ꯄꯦꯟꯅ ꯌꯦꯡꯍꯧꯗ꯭ꯔꯦ꯫ ꯑꯗꯨꯒꯤ ꯍꯧꯖꯤꯛꯅ ꯄꯦꯟꯅ ꯌꯦꯡꯒꯗꯧꯔꯤ꯫ ꯂꯦꯡꯒꯅꯨ ꯑꯗꯨꯅ꯫" ꯍꯦꯃꯥ ꯀꯌꯥ ꯄꯦꯟꯖꯅ ꯅꯣꯛꯂꯤꯕ꯫ "ꯏꯁ, ꯁꯛꯇꯥꯁꯤꯒ ꯀꯣꯡꯌꯥꯝꯕ ꯏꯔꯥꯡ ꯃꯄꯤ!" "ꯀꯔꯤ? ꯅꯄꯨꯔꯣꯏꯕꯗ ꯀꯣꯡꯌꯥꯝꯕ ꯍꯥꯏꯕ ꯉꯝꯕꯤ? ꯌꯦꯡꯉꯨꯀꯣ, ꯈꯪꯒꯅꯤ ꯅꯪ꯫" ꯍꯦꯃꯥꯕꯨ ꯇꯤꯒꯤ ꯇꯤꯒꯤ ꯍꯣꯠꯂꯤ ꯄꯥꯔꯤꯅ꯫ ꯍꯦꯃꯥ ꯈꯥꯡꯉꯝꯗ ꯋꯥꯟꯊ ꯋꯥꯟꯊ ꯅꯣꯛꯂꯤꯕ꯫ ꯁꯪꯒꯥꯏ ꯅꯨꯡꯗꯨ ꯍꯦꯃꯥꯒꯤ ꯃꯤꯅꯣꯛ ꯈꯣꯜꯅ ꯅꯤꯜꯂꯔꯤ꯫ ꯊꯥꯏꯅꯅ ꯃꯤꯀꯞ ꯈꯣꯜꯅ ꯅꯤꯜꯂꯝꯕ ꯀꯌꯥ ꯊꯨꯅ ꯑꯣꯜꯂꯤꯕ꯫ ꯑꯁꯨꯝ ꯑꯣꯏꯔꯛꯀꯅꯤ ꯊꯥꯖꯔꯨꯕ꯭ꯔꯅꯦ ꯅꯍꯣꯏꯕꯣ? ꯄꯥꯔꯤ ꯃꯃꯣꯝ ꯁꯤꯖ ꯂꯧꯕ ꯂꯥꯛꯆꯩ, ꯂꯟꯆꯦꯟꯕꯅ ꯄꯝꯗꯨꯅ ꯂꯩꯔꯝꯃꯤ꯫ ꯃꯃꯣꯝ ꯂꯥꯡꯂꯦꯟ ꯄꯟꯊꯧ ꯎꯕꯗ ꯅꯣꯛꯂꯛꯏ꯫ ꯃꯈꯨꯠ ꯃꯆꯥ ꯑꯅꯤ ꯂꯥꯝꯃꯛꯏ꯫ ꯄꯥꯔꯤꯅ ꯅꯣꯛꯂꯗꯨꯅ ꯃꯌꯥꯝꯕꯨꯡꯗꯒꯤ ꯃꯃꯣꯝꯕꯨ ꯑꯣꯛꯏ꯫ "ꯌꯦꯡꯉꯨꯅꯦꯁꯦ, ꯃꯄꯥꯒ ꯃꯁꯛ ꯈꯪꯉꯦꯅꯦ꯫ ꯂꯥꯡꯂꯦꯟ ꯁꯤꯖ ꯄꯤꯁꯛ, ꯍꯣꯔꯦꯟꯗꯤ ꯏꯄꯟꯒ ꯍꯨꯝ ꯍꯨꯝ ꯇꯨꯝꯁꯤꯀꯣ, ꯍꯣꯔꯦꯟ ꯂꯧꯕ ꯂꯥꯛꯀꯦꯁꯦ꯫" ꯄꯥꯔꯤ ꯁꯨꯛꯇꯨꯅ, "ꯕꯦꯕꯥꯔ ꯀꯥꯏꯖꯔꯛꯀꯅꯤꯀꯣ ꯏꯅꯤꯡꯊꯧ꯫ ꯏꯃꯣꯝꯁꯤ ꯅꯣꯡꯃꯇ ꯅꯅꯥꯎ ꯅꯨꯄꯤ ꯌꯥꯏꯒ ꯑꯩꯒꯒꯤ ꯃꯅꯥꯛꯇ ꯂꯩꯍꯟꯕꯤꯕ ꯐꯪꯍꯟꯕꯤꯗꯕꯁꯤꯕꯣ꯫ ꯉꯁꯤꯗꯤ ꯏꯃꯣꯝ ꯀꯣꯟꯗꯨꯅ ꯅꯅꯥꯎ ꯍꯤꯞꯆꯒꯅꯤꯀꯣ꯫" "ꯍꯩ, ꯌꯥꯝ ꯂꯤꯛꯁꯤꯟꯒꯅꯨꯅꯦ ꯅꯪꯕꯣ꯫ ꯑꯩꯗꯤ ꯑꯩꯒꯤ ꯁꯤꯖ ꯄꯤꯁꯛ ꯂꯧꯕ ꯂꯥꯛꯀꯅꯤ ꯍꯥꯏꯔꯤꯕꯁꯤꯅꯤ꯫ ꯌꯥꯔꯣꯏ, ꯌꯥꯔꯣꯏ, ꯉꯁꯤꯗꯤ ꯍꯧꯖꯤꯛꯇꯒꯤ ꯍꯧꯅ ꯊꯣꯡꯖꯥꯎ ꯄꯣꯔꯣ ꯂꯣꯜꯂꯨꯒꯦ꯫" ꯂꯟꯆꯦꯟꯕ ꯃꯈ꯭ꯋꯥꯡ ꯃꯦꯠꯇꯨꯅ ꯌꯦꯡꯍꯧꯏ꯫ "ꯄꯣꯠ ꯂꯤꯛꯄꯁꯤꯗꯤ꯫ ꯂꯥꯡꯂꯦꯟ ꯁꯤꯖ ꯂꯧꯕ ꯂꯥꯛꯀꯅꯤꯀꯣ ꯑꯩꯗꯤ ꯄꯥꯔꯤ ꯄꯤꯁꯛ꯫ ꯌꯥꯔꯣꯏꯗ ꯏꯅꯤꯡꯊꯧ, ꯌꯥꯔꯣꯏꯀꯣ꯫ ꯂꯥꯛꯄꯤꯅꯨ, ꯂꯥꯛꯄꯤꯅꯨ꯫ ꯀꯥꯟꯅꯔꯔꯣꯏꯀꯣ꯫ ꯄꯥꯔꯤꯅ ꯃꯥꯒꯤ ꯌꯥꯏꯒꯤꯗꯃꯛ ꯃꯃꯣꯝ ꯁꯤꯖ ꯑꯄꯤꯁꯛ ꯄꯨꯔꯛꯂꯦ꯫ ꯃꯈꯨꯠꯇ ꯁꯤꯟꯅꯩ ꯊꯣꯡꯒꯤ ꯄꯧꯔꯣꯜ ꯇꯁꯦꯡꯅ ꯄꯥꯟꯁꯤꯟꯈ꯭ꯔꯦꯗꯣ꯫ ꯍꯦꯃꯥ ꯃꯃꯣꯝꯕꯨ ꯂꯛꯅꯖ ꯁꯦꯟꯅꯖꯩ꯫ ꯅꯣꯛꯄꯨ ꯅꯣꯛꯄꯋꯣ, ꯋꯥꯕꯨ ꯍꯥꯏꯕꯋꯣ, ꯃꯇꯝꯕꯥꯛꯇ ꯂꯦꯞꯍꯟ, ꯇꯤꯡ ꯇꯤꯡ ꯆꯥꯎꯔꯣ ꯆꯣꯡꯂꯤꯕ꯫ ꯀꯗꯥꯏ? ꯄꯥꯕꯨꯡ ꯃꯁꯛ ꯈꯪꯂꯕ꯭ꯔꯣ? ꯋꯥ ꯉꯥꯡꯉꯨꯁꯦ ꯂꯥꯡꯂꯦꯟ ꯁꯤꯖ꯫ ꯀꯗꯥꯏ? ꯑꯦ, ꯅꯣꯛꯏꯁꯤ ꯌꯦꯡꯉꯣꯂꯣ ꯌꯨꯝꯕꯥ, ꯅꯅꯥꯛꯇ ꯆꯠꯀꯦ ꯍꯥꯏꯔꯤ ꯃꯥꯜꯂꯦ꯫ ꯁꯦ, ꯁꯦ꯫ ꯄꯥꯔꯤ, ꯍꯦꯃꯥ ꯀꯥꯒꯤ ꯀꯥꯆꯤꯜ ꯋꯥꯡꯃ ꯋꯥꯡꯃꯗ ꯃꯃꯥꯏ ꯑꯣꯟꯁꯤꯟ ꯂꯦꯞꯄꯤ꯫ ꯃꯃꯣꯝ ꯑꯄꯤꯁꯛꯅ ꯀꯥꯐꯩ ꯀꯥꯐꯩ ꯆꯠꯂꯤ꯫ ꯄꯥꯔꯤꯅ ꯃꯃꯣꯝ ꯁꯒꯟ ꯑꯅꯤ ꯀꯣꯝꯂꯞ ꯄꯥꯏꯖ ꯍꯩꯅꯥ ꯆꯠꯄ ꯃꯇꯝꯕꯤ꯫ ꯍꯦꯃꯥꯅ ꯅꯣꯛꯂꯒ ꯃꯈꯨꯠ ꯑꯅꯤ ꯇꯤꯡꯊꯣꯛ ꯈꯠꯇꯨꯅ ꯃꯃꯣꯝꯕꯨ ꯂꯥꯛꯂꯣ ꯂꯥꯛꯂꯣ ꯀꯧꯖꯔꯤꯕ꯫ ꯂꯥꯡꯂꯦꯟ ꯁꯤꯖ, ꯁꯦ, ꯄꯂꯦꯝ ꯅꯥꯛꯇ ꯆꯠꯁꯤꯀꯣ꯫ ꯑꯦ, ꯅꯣꯛꯏꯕꯁꯤ ꯌꯦꯡꯉꯨꯅꯦꯍꯦ ꯌꯥꯏ꯫ ꯅꯪ ꯎꯕꯗ ꯅꯣꯛꯏꯁꯦ꯫ ꯆꯦꯟꯁꯤꯟꯒꯦꯒ ꯇꯧꯏꯅꯦ ꯃꯁꯦ ꯃꯁꯦ꯫ ꯍꯦꯃꯥ ꯅꯣꯛꯂꯒ ꯃꯆꯥꯕꯨ ꯑꯣꯛꯏ꯫ ꯑꯗꯨꯝ ꯀꯌꯥ ꯅꯨꯡꯉꯥꯏꯅ ꯂꯩꯖꯔꯤꯕ꯫ ꯍꯥꯏꯕꯒ ꯇꯧꯕꯒ ꯂꯟꯆꯦꯟꯕꯅ ꯇꯁꯦꯡꯅ ꯊꯣꯏꯅꯨ ꯊꯕꯥꯕꯨ ꯇꯌꯥꯜ ꯂꯧꯔꯨꯅꯕ ꯊꯥꯔꯛꯂꯕ꯭ꯔꯥ? ꯊꯣꯡ ꯊꯤꯜꯂꯛꯏ꯫ ꯄꯥꯔꯤꯅ ꯇꯥꯁꯤꯟꯅꯗꯦ꯫ ꯍꯦꯃꯥꯕꯨꯁꯨ ꯊꯣꯡ ꯍꯥꯡꯒꯅꯨ ꯍꯥꯏꯅ ꯐꯥꯔꯦ꯫ ꯑꯅꯤꯗꯨ ꯇꯨꯃꯤꯟ ꯇꯨꯃꯤꯟ꯫ ꯊꯣꯏꯅꯨ ꯊꯕꯥꯗꯤ ꯀꯣꯏꯂꯥꯎꯅꯤ꯫ ꯌꯦꯡꯉꯨꯅꯦ, ꯇꯌꯥꯜ, ꯇꯌꯥꯜ, ꯄꯂꯦꯝꯒ ꯇꯨꯝꯂꯨꯁꯤ ꯂꯥꯎ ꯍꯩ꯫ ꯄꯥꯔꯤ ꯄꯤꯁꯛ, ꯌꯦꯡꯉꯨ, ꯌꯥꯝꯅ ꯂꯤꯛꯁꯤꯟꯒꯅꯨꯀꯣ꯫ ꯅꯇꯣꯝꯇꯒꯤ ꯁꯤꯖ ꯄꯤꯁꯛ ꯅꯠꯇꯦꯗꯣ, ꯑꯉꯣꯝ ꯄꯨꯝꯕꯒꯤ ꯃꯔꯜꯅꯤꯗꯣ꯫ ꯊꯣꯡꯒꯤ ꯅꯥꯇꯩ ꯀꯥꯡꯉꯨꯃ꯫ ꯍꯥꯏ, ꯄꯥꯔꯤ ꯄꯤꯁꯛ꯫ ꯇꯣꯝꯕꯤ, ꯇꯌꯥꯜ ꯄꯤꯌꯨꯁꯦ ꯇꯣꯝꯕꯤ꯫ ꯇꯥꯁꯤꯟꯅꯗ꯭ꯔꯤꯕꯅꯦ ꯇꯣꯝꯕꯤ꯫ ꯇꯌꯥꯜ ꯄꯤꯌꯨꯁꯦ꯫ ꯍꯣ ꯇꯌꯥꯜ꯫ ꯑꯗꯨꯕꯨ ꯊꯣꯡ ꯍꯥꯡꯕꯤꯗ꯭ꯔꯦ꯫ ꯄꯥꯔꯤꯅ ꯉꯁꯤꯗꯤ ꯎꯄꯥꯏ ꯂꯩꯇ ꯏꯁꯧ ꯇꯧꯗꯨꯅ ꯊꯣꯏꯅꯨ ꯊꯕꯥ ꯍꯟꯈ꯭ꯔꯦ꯫ ꯍꯦꯃꯥ ꯀꯤꯔꯨꯞꯅ ꯄꯥꯔꯤꯗ ꯌꯦꯡꯖꯩ꯫ ꯃꯃꯣꯝ ꯁꯤꯖ ꯇꯌꯥꯜ ꯎꯏꯊꯈ꯭ꯔꯦ꯫ ꯍꯦꯃꯥꯅ ꯃꯕꯨꯛ ꯏꯟꯕꯤ꯫ ꯄꯥꯔꯤꯅ ꯃꯅꯥꯛꯇ ꯂꯩꯖꯩ꯫ ꯐꯃꯨꯡ ꯃꯆꯤꯗ ꯉꯥꯊꯕꯣꯏ ꯐꯝꯕꯣꯏ ꯂꯩ꯫ ꯍꯦꯃꯥꯅ ꯐꯃꯨꯡ ꯀꯥꯆꯤꯜꯗ ꯃꯃꯣꯝ ꯃꯕꯨꯛ ꯏꯟꯕꯤ꯫ ꯇꯨꯝꯊꯈ꯭ꯔꯕꯅꯦ ꯌꯥꯏ꯫ ꯇꯨꯝꯊꯈ꯭ꯔꯦ꯫ ꯑꯩ ꯁꯨꯝꯂꯛꯀꯦꯀꯣ ꯂꯣꯌꯨꯝꯕ꯫" "ꯀꯗꯥꯏ?" ꯄꯥꯔꯤꯅ ꯃꯃꯣꯝ ꯁꯤꯖꯕꯨ ꯑꯣꯛꯇꯨꯅ ꯇꯞꯅ ꯁꯨꯝꯕꯤ, ꯐꯩꯖꯨꯞ ꯃꯆꯥ ꯑꯃ ꯁꯨꯞꯆꯤꯟꯕꯤ, ꯍꯦꯃꯥ ꯃꯈꯣꯜ ꯃꯋꯥ ꯊꯣꯛꯍꯟꯗ ꯐꯃꯨꯡꯗꯒꯤ ꯀꯨꯝꯊꯈꯤ꯫ ꯄꯥꯔꯤꯅ ꯃꯃꯣꯝ ꯁꯦꯟꯅꯖꯍꯧꯏ꯫ ꯄꯥꯔꯤ, ꯍꯦꯃꯥ ꯂꯨꯛ ꯍꯥꯖꯔꯤ꯫ ꯃꯌꯥꯝ ꯃꯥꯡꯗ ꯎꯠꯇ꯭ꯔꯕꯁꯨ ꯍꯦꯃꯥ ꯄꯥꯔꯤ ꯂꯨꯛ ꯄꯨꯟꯅ ꯍꯥꯖꯩ꯫ ꯆꯠꯅꯕꯤ ꯑꯁꯤ ꯈꯔ ꯁꯦꯝꯗꯣꯛꯁꯤ ꯍꯥꯏꯅ ꯄꯥꯔꯤꯅ ꯍꯥꯏꯕꯅꯤ꯫ ꯄꯥꯔꯤꯅ ꯆꯗꯨꯝ ꯇꯥꯗꯨꯅ ꯍꯦꯃꯥꯗ ꯅꯨꯡꯇꯤꯒꯨꯝ ꯆꯥꯛ ꯏꯟꯕꯤ꯫ "ꯆꯗꯨꯝ ꯀꯌꯥ ꯁꯨꯔꯦꯁꯦ? ꯂꯣꯌꯨꯝꯕ, ꯅꯪ ꯍꯦꯟꯃꯜ꯫ ꯑꯩ ꯑꯣꯛꯑꯦꯃꯤ꯫" "ꯑꯁ, ꯁꯤꯃꯇꯪꯒꯁꯦ꯫ ꯌꯥꯏ꯫ ꯌꯥ ꯀꯥꯊꯣꯛꯎꯁꯤꯅꯦ꯫" "ꯑꯁꯨꯃꯥꯏꯅ ꯁꯤꯃꯇꯒ ꯁꯤꯃꯇꯒꯅ ꯆꯗꯨꯝ ꯀꯌꯥ ꯁꯨꯔꯦꯁꯦ?" "ꯌꯥꯏ꯫ ꯁꯤꯅꯤ, ꯌꯥ ꯀꯥꯊꯣꯛꯎꯁꯤ꯫ ꯑꯩꯒꯤ ꯄꯥꯡꯒꯜ ꯇꯪꯈꯥꯏ ꯑꯃ ꯍꯥꯞꯂꯕꯅꯤꯅꯦ ꯁꯤ꯫" ꯍꯦꯃꯥ ꯁꯨꯛꯇꯨꯅ ꯃꯌꯥ ꯀꯥꯊꯣꯛꯏ꯫ ꯄꯥꯔꯤꯅ ꯅꯣꯛꯂꯒ ꯆꯗꯨꯝ ꯏꯟꯕꯤ꯫ ꯍꯦꯃꯥ ꯆꯥꯏ, ꯀꯣꯜ ꯂꯤꯛ ꯂꯣꯏꯁꯤꯜꯂꯤ꯫ ꯄꯥꯔꯤ ꯊꯣꯛꯈꯤ꯫ ꯍꯦꯃꯥꯅ ꯌꯦꯡꯍꯧꯏ꯫ ꯏꯀꯨꯏ ꯀꯨꯏꯗ ꯃꯄꯥꯔꯤ ꯑꯄꯤꯁꯛꯄꯨ ꯄꯝꯗꯨꯅ ꯄꯨꯔꯛꯂꯦ꯫ ꯉꯁꯤꯗꯤ ꯃꯄꯥ ꯃꯆꯥ ꯄꯨꯟꯅ ꯂꯩꯃꯤꯟꯅꯅꯤ꯫ ꯄꯂꯦꯝ ꯈꯣꯝꯗꯣꯟꯕꯤꯗ ꯍꯥꯏꯅꯗꯨꯅ ꯄꯨꯔꯛꯂꯤꯕ ꯑꯣꯏꯒꯅꯤ꯫ ꯍꯦꯃꯥꯅ ꯄꯥꯔꯤꯗꯒꯤ ꯃꯆꯥꯕꯨ ꯑꯣꯛꯏ꯫ ꯐꯃꯨꯡꯗ ꯃꯃꯣꯝꯒ ꯊꯪꯅꯅ ꯁꯨꯝꯕꯤ꯫ ꯑꯉꯥꯡ ꯑꯅꯤꯅ ꯃꯌꯥꯏꯗ, ꯄꯥꯔꯤꯅ ꯃꯇꯥꯏꯗ, ꯍꯦꯃꯥꯅ ꯃꯅꯨꯡꯔꯣꯝꯗ ꯆꯦꯞꯅ ꯍꯤꯞꯇꯨꯅ ꯑꯅꯤꯗꯨ ꯌꯦꯡꯅꯩ꯫ ꯄꯥꯔꯤꯅ ꯃꯈꯨꯠꯅ ꯂꯥꯝꯂꯛ ꯍꯦꯃꯥ ꯃꯀꯣꯛꯇ, ꯃꯁꯝꯗ ꯇꯞꯅ ꯇꯞꯅ ꯅꯥꯟꯕꯤꯔꯛꯏ꯫ ꯍꯦꯃꯥ ꯎꯏꯔꯨꯝ ꯎꯏꯔꯨꯝ ꯌꯦꯡꯖꯔꯛꯏ꯫ "ꯇꯨꯝꯊꯔꯣꯁꯦ꯫ ꯏꯃꯣꯝ ꯏꯄꯥꯔꯤ ꯄꯤꯁꯛ ꯁꯨꯝꯕ ꯂꯣꯏꯈ꯭ꯔꯕꯅꯤꯅ ꯃꯃꯥ ꯑꯃꯨꯛ ꯁꯨꯝꯂꯒꯦ꯫" ꯍꯦꯃꯥ ꯅꯣꯛꯂꯤꯕ꯫ ꯃꯈꯣꯜ ꯍꯧꯈꯤꯅꯤ, ꯃꯆꯥ ꯑꯅꯤ ꯃꯤꯀꯞ ꯊꯣꯛꯂꯛꯀꯅꯤ ꯁꯨꯃꯤꯄꯥꯏ ꯃꯆꯤꯜ ꯈꯨꯝꯗꯨꯅ꯫ ꯃꯇꯧꯗꯨꯗ ꯄꯥꯔꯤ ꯑꯣꯏꯔꯤ ꯃꯤꯀꯨꯞꯇꯨꯗꯁꯨ ꯑꯉꯥꯎꯕ꯫ "ꯅꯪꯕꯨ ꯑꯩꯒꯤ ꯏꯆꯥꯒꯤ ꯃꯃꯥ, ꯑꯩꯒꯤ ꯏꯃꯣꯝ ꯁꯤꯖꯒꯤ ꯃꯃꯥ, ꯏꯄꯥꯔꯤ ꯑꯄꯤꯁꯛꯀꯤ ꯃꯃꯥ?" ꯄꯥꯔꯤ ꯊꯥꯖꯕ ꯉꯝꯗ ꯌꯦꯡꯂꯤꯕ ꯌꯥꯏ ꯃꯥꯏꯀꯩ꯫ ꯍꯧꯒꯠꯈꯤꯗꯨꯅ ꯍꯦꯃꯥꯕꯨ ꯐꯃꯨꯡꯗꯒꯤ ꯂꯧꯊ ꯄꯝꯈꯠꯇꯨꯅ ꯍꯦꯛ ꯂꯝꯌꯥꯏꯗ ꯆꯠꯇꯨꯅ ꯁꯨꯝꯕꯤꯔꯦ꯫ ꯍꯦꯃꯥ ꯅꯣꯛꯂꯝꯃꯤ, ꯇꯧꯍꯩꯗꯦ ꯍꯥꯏꯅ ꯄꯥꯔꯤꯕꯨ ꯈꯥꯝꯖꯩ꯫ ꯑꯗꯨꯕꯨ ꯄꯥꯔꯤ ꯃꯐꯝꯗꯗꯤ ꯃꯥꯒꯤ ꯅꯥꯎꯊꯤ ꯁꯥꯟꯅꯖꯐꯝ꯫ ꯃꯥꯁꯤ ꯄꯥꯔꯤꯒꯤ ꯃꯐꯝꯗꯗꯤ ꯄꯤꯛꯇ ꯄꯤꯛꯂꯤꯕ ꯅꯋꯥꯒꯨꯝ ꯅꯤꯡꯉꯥꯏ ꯇꯧꯖꯕ ꯍꯩꯅꯍꯟꯈ꯭ꯔꯦ ꯃꯥꯒꯤ ꯂꯣꯌꯨꯝꯕꯅ꯫ ꯃꯌꯥꯏ ꯑꯁꯤ ꯀꯂꯤꯗ ꯀꯣꯛ ꯍꯦꯃꯥ ꯎꯏꯊꯈ꯭ꯔꯦ, ꯁꯨꯝꯈ꯭ꯔꯦ ꯍꯥꯟꯅꯒꯨꯝ ꯄꯥꯔꯤ ꯃꯥꯅ꯫ ꯇꯨꯝꯊꯈ꯭ꯔꯕꯤ ꯃꯥꯒꯤ ꯌꯥꯏꯕꯨ ꯃꯊꯥꯗ ꯊꯝ ꯄꯥꯔꯤ ꯃꯣꯃꯣꯟꯅ ꯍꯤꯞꯊꯈꯤ, ꯇꯨꯝꯊꯈꯤ꯫ ꯂꯣꯏꯈ꯭ꯔꯦꯗꯀꯣ ꯑꯋꯥꯕ, ꯍꯧꯈ꯭ꯔꯦꯗꯀꯣ ꯑꯋꯥꯕ꯫ ꯑꯌꯨꯛ ꯌꯦꯟꯗꯥ ꯑꯉꯟꯕꯗꯨꯗ ꯈꯨꯃꯟ ꯄꯨꯡꯔꯣꯝꯗ ꯍꯦꯃꯥꯕꯨ ꯄꯥꯔꯤꯅ ꯄꯨꯕꯤ ꯂꯥꯛꯂꯦ꯫ ꯃꯥꯒꯤ ꯀꯥꯔꯨꯕ ꯂꯣꯏꯅꯔꯛꯏ꯫ ꯍꯦꯃꯥ ꯑꯉꯧꯕ ꯏꯟꯅꯐꯤ, ꯄꯨꯡꯉꯧ ꯐꯅꯦꯛ ꯁꯦꯠꯆꯔꯛꯏ꯫ ꯄꯥꯔꯤꯁꯨ ꯑꯉꯧꯕ ꯐꯩꯖꯣꯝ, ꯑꯉꯧꯕ ꯂꯦꯡꯌꯥꯟ꯫ ꯍꯧꯖꯤꯛꯇꯤ ꯈꯨꯃꯟ ꯅꯤꯡꯊꯧ ꯍꯦꯃꯥꯒꯤ ꯃꯈꯨꯔꯥꯅ ꯑꯣꯏꯗ꯭ꯔꯦꯗꯣ꯫ ꯂꯩꯕꯥꯛꯅ ꯌꯥꯗ꯭ꯔꯕ ꯄꯨꯛꯆꯦꯜ ꯄꯤꯛꯂꯕ ꯅꯤꯡꯊꯧ ꯐꯝ ꯇꯥꯈ꯭ꯔꯦ꯫ ꯄꯥꯔꯤꯅ ꯁꯤꯟꯗꯨꯅ ꯍꯦꯃꯥ ꯄꯣꯛꯄꯒꯤ ꯈꯨꯕꯝ ꯑꯃꯈꯛ ꯁꯦꯝꯒꯠꯆꯩ, ꯆꯥꯎꯅ, ꯃꯑꯣꯡ ꯇꯥꯅ꯫ ꯑꯁꯨꯛ ꯀꯨꯏꯕꯁꯤ ꯃꯐꯝ ꯃꯔꯥꯡ ꯈꯪꯗ, ꯃꯣꯡꯐꯝ ꯃꯁꯛ ꯈꯪꯗ ꯊꯝꯕꯤꯔꯛꯄ ꯍꯦꯃꯥꯒꯤ ꯄꯟꯊꯧꯅꯤ꯫ ꯍꯧꯖꯤꯛꯇꯤ ꯊꯋꯥꯏꯅ ꯁꯥꯟꯇꯤ ꯐꯪꯅ ꯂꯩꯉꯝꯈ꯭ꯔꯅꯤꯀꯣ꯫ ꯍꯦꯃꯥ ꯍꯩ ꯂꯩ, ꯙꯨꯞ ꯊꯥꯎꯃꯩ ꯀꯠꯆ ꯄꯟꯊꯧꯕꯨ ꯄꯨꯅꯦꯝꯖꯩ꯫ ꯃꯥꯒꯤ ꯑꯄꯣꯛꯄꯤꯁꯨ ꯂꯥꯛꯏ꯫ ꯍꯧꯖꯤꯛꯇꯤ ꯍꯦꯃꯥ ꯄꯣꯛꯄꯤ ꯈꯨꯃꯟ ꯀꯣꯅꯨꯡꯗ ꯂꯩꯈ꯭ꯔꯦ꯫ ꯀꯨꯏꯅ ꯂꯥꯟꯖꯦꯟꯈꯤꯕꯤꯅꯤ꯫ ꯂꯩꯕꯥꯛ ꯃꯌꯥꯝꯅꯁꯨ ꯅꯨꯡꯁꯤꯕꯤꯗꯨꯅ ꯂꯩꯃ ꯐꯝ ꯍꯟꯖꯤꯟꯍꯟꯈ꯭ꯔꯦ꯫ ꯃꯃꯣꯝ ꯍꯦꯃꯥꯒꯤ ꯃꯅꯥꯛꯇ ꯇꯣꯏꯅ ꯂꯥꯛꯆꯩ꯫ ꯍꯦꯃꯥ ꯍꯧꯖꯤꯛꯇꯤ ꯑꯀꯤꯕ ꯂꯩꯇ ꯈꯨꯃꯟ ꯃꯄꯥꯝꯔꯣꯝꯗ ꯆꯠꯆꯔꯦ꯫ ꯃꯕꯨꯡ ꯊꯦꯝꯕꯁꯨ ꯏꯆꯥꯎ ꯆꯥꯎꯅ ꯂꯩꯔꯦ꯫ ꯊꯦꯝꯕ ꯂꯨꯍꯣꯡꯈ꯭ꯔꯦ꯫ ꯂꯨꯋꯥꯡ ꯂꯩꯁꯥ ꯑꯃ ꯏꯈꯪ ꯈꯪꯍꯧꯗ ꯊꯦꯡꯅꯔꯨ ꯊꯃꯣꯏ ꯁꯤꯟꯅꯈ꯭ꯔꯦ꯫ ꯃꯄꯥꯔꯤ ꯑꯃꯗꯨꯝ ꯐꯪꯖꯈ꯭ꯔꯦ꯫ ꯑꯃꯔꯣꯝꯗ ꯃꯖꯥꯏꯕꯦꯝꯃ ꯍꯤꯔꯥꯃꯇꯤ ꯃꯥꯒꯤ ꯃꯁꯥꯕꯤ ꯃꯣꯏꯔꯥꯡ ꯂꯝꯖꯥꯗꯨꯒ ꯋꯥꯏꯊꯨꯡꯅꯈ꯭ꯔꯦ꯫ ꯀꯣꯅꯨꯡꯔꯣꯝꯗꯗꯤ ꯂꯩ ꯍꯥꯏꯕ ꯄꯥꯎ ꯇꯥꯏ꯫ ꯃꯃꯣꯝ ꯑꯃ ꯐꯪꯖꯈ꯭ꯔꯦ꯫ ꯊꯥꯒꯣꯏꯁꯨ ꯊꯣꯏꯅꯨ ꯊꯕꯥ ꯍꯣꯏꯅ ꯁꯤꯟꯕꯤ, ꯃꯣꯏꯔꯥꯡꯊꯦꯝ ꯄꯥꯈꯪ ꯑꯃꯗ ꯁꯤꯟꯕꯤꯗꯨꯅ ꯂꯨꯍꯣꯡꯕꯤꯈ꯭ꯔꯦ꯫ ꯑꯋꯣꯡ ꯑꯋꯨꯟ ꯆꯥꯎꯅ ꯄꯥꯔꯤꯅ ꯃꯕꯨꯡ ꯁꯛꯇꯨꯅ ꯇꯝꯕꯤꯈꯤ꯫ ꯃꯥꯒꯤ ꯇꯪꯗꯥꯡꯕ ꯑꯃ ꯈꯪꯖꯈ꯭ꯔꯦ ꯊꯥꯒꯣꯏ꯫ ꯍꯦꯃꯥꯅ ꯄꯥꯝꯖꯕꯁꯨ ꯃꯗꯨꯇꯅꯤ꯫ ꯇꯣꯏꯅꯃꯛ ꯅꯠꯇ꯭ꯔꯕꯁꯨ ꯊꯥꯒꯣꯏ ꯃꯕꯦꯝꯃ ꯍꯦꯃꯥ ꯅꯥꯛꯇ ꯂꯥꯛꯆꯩ, ꯎꯅꯖꯩ, ꯋꯥꯔꯤ ꯋꯥꯇꯥꯏ ꯀꯌꯥ꯫ ꯍꯦꯃꯥꯅꯁꯨ ꯃꯔꯛꯇ ꯂꯣꯌꯨꯝꯕꯒ ꯄꯨꯟꯅ ꯃꯥꯒꯤ ꯊꯥꯒꯣꯏꯒ ꯎꯅꯖꯔꯨꯏ꯫ ꯍꯦꯃꯥ ꯄꯣꯛꯄꯤꯅ ꯃꯃꯣꯝ ꯃꯀꯣꯛꯇ ꯅꯨꯡꯁꯤꯅ ꯅꯥꯟꯊꯕꯤ꯫ ꯏꯁꯨ ꯑꯅꯤ ꯁꯦꯟꯅ ꯂꯩꯌꯨꯀꯣ꯫ ꯑꯩꯒꯤ ꯋꯥꯐꯗꯤ ꯀꯣꯅꯨꯡꯗ ꯏꯃꯥꯅꯦ ꯌꯥꯝꯅ ꯅꯨꯡꯉꯥꯏꯅ ꯂꯩꯌꯦ꯫ ꯑꯩ ꯇꯣꯏꯅ ꯂꯥꯛꯀꯦꯀꯣ, ꯅꯀꯣꯛ ꯐꯥꯎꯕ ꯆꯤꯛꯐꯗꯦ꯫" ꯄꯥꯔꯤ ꯅꯣꯛꯂꯗꯨꯅ, "ꯑꯩ ꯂꯩꯖꯔꯤ ꯏꯅꯦꯝ ꯂꯩꯃ, ꯌꯥꯏꯒꯤꯗꯃꯛ ꯋꯥꯈꯜ ꯋꯥꯐꯗꯦꯗꯣ, ꯅꯌꯥꯅ ꯑꯋꯥꯠꯄ ꯂꯩꯍꯟꯖꯔꯣꯏ꯫" "ꯍꯥꯏ, ꯄꯥꯔꯤ ꯄꯤꯁꯛ, ꯑꯩꯒꯤ ꯏꯃꯣꯝ ꯃꯔꯥꯏꯕꯛ ꯊꯤꯕꯤꯁꯦ ꯅꯈꯨꯠꯇ ꯁꯤꯟꯅꯈ꯭ꯔꯕꯅꯤ꯫ ꯋꯥꯍꯟꯒꯦ ꯅꯨꯡꯉꯥꯏꯍꯟꯒꯦ ꯅꯅꯤꯡ꯫ ꯑꯗꯣ ꯏꯁꯨ ꯑꯅꯤ ꯄꯨꯕꯤ ꯈꯨꯃꯟ ꯀꯣꯅꯨꯡꯔꯣꯝꯗ ꯂꯦꯡꯊꯣꯔꯛꯎꯀꯣ꯫ ꯏꯅꯝꯕꯦꯝꯃ ꯈꯨꯔꯥꯏ ꯂꯩꯃꯕꯨꯁꯨ ꯂꯣꯏꯅꯕꯤꯔꯛꯎꯗꯣ꯫" "ꯐꯒꯅꯤꯗꯣ ꯏꯅꯦꯝ ꯂꯩꯃ꯫" ꯑꯗꯨꯝ ꯀꯥꯏꯅꯩ꯫ ꯍꯦꯃꯥꯕꯨ ꯄꯥꯔꯤꯅ ꯀꯩꯊꯦꯜꯔꯣꯝꯗ ꯀꯣꯏꯊꯣꯛꯄ ꯄꯨꯕꯤꯔꯨꯏ꯫ ꯃꯆꯥ ꯑꯅꯤꯒꯤ ꯋꯥꯅꯤꯡꯉꯥꯏ ꯂꯩꯇꯦ, ꯑꯗꯨꯕꯨ ꯍꯦꯃꯥꯗꯤ ꯃꯌꯨꯝ ꯑꯉꯣꯝ ꯀꯣꯅꯨꯡꯗ ꯍꯜꯂꯁꯤꯇ ꯅꯤꯡꯉꯥꯏ ꯇꯧꯖꯩ꯫ ꯄꯥꯔꯤꯅ ꯍꯦꯛ ꯅꯤꯡꯉꯥꯏꯗ ꯂꯩꯊꯣꯛꯄꯤ꯫ ꯍꯦꯃꯥ ꯄꯩꯊꯣꯛꯏ꯫ ꯀꯞꯀꯦꯕꯨ ꯇꯧꯏ꯫ ꯃꯃꯣꯝ ꯁꯤꯖ ꯑꯄꯤꯁꯛ ꯃꯕꯨꯛ ꯂꯥꯝꯂꯝꯂꯒꯅꯤ꯫ ꯃꯄꯥꯔꯤ ꯑꯄꯤꯁꯛꯅ ꯃꯥꯕꯨ ꯊꯤꯔꯝꯂꯅꯤ꯫ ꯄꯥꯔꯤ ꯑꯗꯨ ꯈꯛꯇ ꯀꯣꯅꯨꯡꯗ ꯃꯥꯒꯤ ꯌꯥꯏꯕꯨ ꯄꯨꯔꯛꯏ꯫ ꯀꯣꯔꯧ ꯑꯗꯨ ꯅꯨꯡꯁꯤꯗ, ꯅꯣꯡꯖꯥ ꯑꯗꯨ ꯄꯥꯝꯃꯨꯏꯗ꯫ ꯑꯉꯣꯝ ꯀꯣꯅꯨꯡ ꯃꯤꯅ ꯆꯤꯛꯅ ꯆꯥꯏꯅ ꯃꯉꯝꯗꯦ꯫ ꯁꯅꯥ ꯀꯣꯅꯨꯡ ꯉꯝꯕ ꯀꯟ ꯊꯧꯕꯗ ꯂꯝꯕꯥ ꯂꯩꯇ꯭ꯔꯕ ꯑꯉꯣꯝꯅꯤ ꯃꯤꯀꯨꯞꯇꯨꯒꯤ꯫ ꯂꯪꯃꯥꯏ ꯅꯤꯡꯊꯧ ꯂꯟꯆꯦꯟꯕ ꯅꯣꯛꯈꯦ ꯇꯤꯜꯂꯤꯕ ꯃꯤꯌꯥꯝꯕꯨ ꯑꯣꯛꯂꯤ꯫ ꯉꯁꯤ ꯑꯁꯤ ꯃꯦꯔꯥ ꯋꯥꯌꯨꯡꯕꯅꯤ꯫ ꯆꯤꯡꯕꯨꯔꯣꯏ ꯇꯝꯕꯨꯔꯣꯏ ꯑꯅꯤ ꯏꯄꯨꯟ ꯄꯨꯟꯁꯤꯟꯅꯕ ꯅꯨꯃꯤꯠ ꯑꯗꯨꯅꯤ꯫ ꯑꯉꯣꯝ ꯀꯣꯅꯨꯡꯗ ꯑꯉꯣꯝ ꯄꯨꯝꯕꯗꯒꯤ ꯍꯦꯟꯗꯨꯅ ꯆꯤꯡꯕꯨꯔꯣꯏ ꯀꯌꯥ ꯃꯤꯊꯨꯡꯂꯦꯟ ꯑꯣꯏꯅ ꯊꯨꯡꯂꯗꯨꯅ ꯍꯔꯥꯎ ꯇꯌꯥꯝ ꯉꯁꯥꯏ ꯑꯌꯨꯛ ꯉꯟꯇꯥꯗꯒꯤ ꯋꯥꯌꯨꯡꯕ ꯊꯧꯔꯝ ꯄꯥꯡꯊꯣꯛꯂꯤꯕꯅꯤ꯫ ꯅꯨꯃꯤꯗꯥꯡ ꯁꯟꯙ꯭ꯌꯥ ꯂꯥꯟꯊꯔꯛꯄꯗ ꯂꯟꯆꯦꯟꯕꯅ ꯄꯂꯦꯝ ꯈꯣꯝꯗꯣꯟꯕꯤꯕꯨ ꯁꯝꯗꯨꯅ ꯄꯨꯊꯣꯛꯂꯛꯏ꯫ ꯆꯤꯡꯕꯨꯔꯣꯏ ꯅꯤꯡꯊꯧꯁꯤꯡꯅ ꯈꯨꯔꯥꯏ ꯂꯩꯃꯥꯕꯤꯕꯨ ꯑꯣꯛꯂꯦ꯫ ꯃꯌꯦꯛꯀꯤꯗꯤ ꯂꯟꯆꯦꯟꯕꯅ ꯋꯥꯌꯨꯡꯐꯝ ꯊꯣꯛꯄꯅꯤ꯫ ꯑꯗꯨꯕꯨ ꯄꯂꯦꯝ ꯍꯤꯡꯂꯤ, ꯕꯦꯚꯥꯔ ꯀꯥꯏꯗꯦꯗꯣ꯫ ꯆꯤꯡꯕꯨꯔꯣꯏ ꯅꯤꯡꯊꯧꯁꯤꯡꯒ ꯄꯨꯟꯗꯨꯅ ꯈꯣꯝꯗꯣꯟꯕꯤꯅ ꯋꯥꯌꯨꯡꯈꯤ꯫ ꯋꯥ ꯃꯇꯣꯟꯗ ꯊꯥꯎꯃꯩ ꯃꯩꯔꯥ ꯊꯧꯔꯤꯗ ꯊꯦꯠꯇꯨꯅ ꯆꯤꯡꯈꯠꯂꯦ꯫ ꯃꯌꯥꯝ ꯍꯔꯥꯎ ꯍꯔꯥꯎ ꯌꯦꯡꯅꯩ꯫ ꯄꯥꯔꯤꯁꯨ ꯃꯆꯥ ꯑꯄꯤꯁꯛ ꯑꯅꯤꯕꯨ ꯌꯦꯠ ꯑꯣꯏ ꯊꯝ ꯈꯨꯕꯥꯛ ꯈꯨꯍꯜꯂꯤ꯫ ꯈꯣꯝꯗꯣꯟꯕꯤꯒꯤ ꯃꯅꯥꯛꯇ ꯃꯄꯥꯔꯤ ꯄꯥꯏꯈꯣꯝꯕ ꯆꯦꯟꯁꯤꯟꯈꯤ꯫ ꯈꯣꯝꯗꯣꯟꯕꯤ ꯅꯣꯛꯂꯗꯨꯅ ꯃꯁꯨꯕꯨ ꯀꯣꯟꯁꯤꯟꯈꯤ꯫ ꯃꯁꯨ ꯑꯇꯩ ꯂꯟꯆꯦꯟꯕꯒꯤ ꯃꯄꯥꯔꯤ ꯃꯃꯣꯝꯁꯤꯡꯒꯤ ꯅꯥꯛꯇ ꯆꯪꯁꯤꯟ ꯂꯩꯖꯩ꯫ ꯈꯣꯝꯗꯣꯟꯕꯤꯅ ꯉꯝꯗ ꯉꯝꯗ ꯈ꯭ꯋꯥꯏꯗꯒꯤ ꯄꯤꯛꯄꯤ ꯃꯁꯨ ꯑꯉꯣꯝ ꯁꯤꯖ ꯇꯌꯥꯜ ꯑꯄꯤꯁꯛꯄꯨ ꯄꯝꯖꯩ꯫ ꯊꯥꯎꯃꯩ ꯑꯋꯥꯡꯕꯤꯗꯨꯗ ꯃꯈꯨꯠ ꯊꯤꯟꯗꯨꯅ, "ꯏꯕꯦꯟꯒꯤ ꯁꯤꯖ, ꯌꯦꯡꯉꯨ ꯇꯨ, ꯌꯦꯡꯉꯨ, ꯃꯩꯔꯥꯅꯤ ꯇꯨ, ꯀꯗꯥꯏ ꯀꯗꯥꯏ, ꯎꯔꯕ꯭ꯔꯥꯅꯦ ꯏꯕꯦꯟꯒꯤ ꯇꯌꯥꯜ?" ꯇꯌꯥꯜ ꯅꯣꯛꯂꯗꯨꯅ ꯃꯕꯣꯛꯇ ꯀꯣꯟꯁꯤꯜꯂꯤ꯫ ꯃꯩꯔꯥꯗꯨ ꯍꯔꯥꯎꯅ ꯃꯈꯨꯠ ꯑꯅꯤ ꯋꯥꯡꯅ ꯊꯥꯡꯒꯠ ꯁꯣꯛꯅꯤꯡꯂꯒꯨꯝ ꯅꯣꯛꯏ꯫ ꯃꯇꯧꯗꯨꯗ ꯄꯨꯝꯅꯃꯛ ꯅꯣꯛꯏ꯫ ꯑꯔꯣꯏꯕ ꯊꯧꯔꯝ ꯑꯣꯏꯅ ꯑꯉꯣꯝ ꯄꯨꯝꯕꯒ ꯆꯤꯡꯕꯨꯔꯣꯏ ꯄꯨꯝꯕꯒ ꯊꯥꯕꯜ ꯑꯃ ꯑꯉꯣꯝ ꯁꯨꯃꯥꯡ ꯑꯆꯧꯕꯗ ꯏꯀꯣꯏ ꯀꯣꯏꯅ ꯆꯣꯡꯂꯁꯤ ꯌꯥꯅꯩ꯫ ꯈꯨꯃꯟ ꯊꯦꯝꯕ ꯃꯥꯒꯤ ꯇꯥꯂꯣꯏ ꯃꯆꯥ ꯑꯄꯤꯁꯛ ꯄꯨꯗꯨꯅ ꯏꯊꯦꯡ ꯊꯦꯡꯂꯦꯡꯈꯩ ꯌꯧꯁꯤꯜꯂꯤ꯫ ꯂꯟꯆꯦꯟꯕ ꯅꯣꯛꯂꯗꯨꯅ, "ꯌꯥꯍꯧ ꯊꯦꯡꯉꯤꯗ ꯊꯦꯝꯕ ꯅꯪꯕꯣ꯫" "ꯏꯅꯤꯡꯊꯧ, ꯈꯨꯃꯟ ꯀꯣꯅꯨꯡꯔꯣꯝꯗꯁꯨ ꯋꯥꯌꯨꯡꯕ ꯊꯧꯔꯝ ꯄꯥꯡꯊꯣꯛꯄꯒꯤ ꯅꯅꯥꯎ ꯉꯥꯏꯍꯥꯛꯁꯨ ꯌꯥꯎꯖꯔꯨꯔꯦꯗꯣ꯫" ꯄꯥꯔꯤꯅ ꯊꯦꯝꯕ ꯂꯨꯈꯝꯗ ꯈꯨꯄꯥꯛꯅ ꯊꯥꯖꯤꯟ꯫ "ꯇꯧꯅꯤ, ꯌꯨꯔꯦꯝ ꯊꯛꯇꯨꯅ ꯂꯩꯊꯣꯛꯂꯝꯅꯤ ꯅꯪ ꯑꯃ꯫" ꯊꯦꯝꯕ ꯇꯥꯂꯣꯏꯅ, "ꯏꯕꯨꯡ ꯑꯉꯝꯇꯣꯟ, ꯌꯦꯡꯕꯤꯌꯣ, ꯌꯨꯔꯦꯝ ꯌꯥꯝꯅ ꯄꯥꯝꯃꯤ, ꯅꯇꯥꯎ ꯑꯁꯦ ꯈꯔ ꯋꯥꯔꯛꯄꯤꯌꯨ꯫ ꯈꯥꯏꯕꯨ ꯈꯥꯏꯅꯅꯤꯡꯂꯕꯅꯤ ꯑꯩꯗꯤ꯫" ꯍꯦꯃꯥ ꯅꯣꯛꯂꯗꯨꯅ, "ꯏꯕꯨꯡ ꯊꯦꯝꯕ, ꯌꯨꯔꯦꯝ ꯌꯥꯝꯅ ꯄꯥꯝꯅꯨꯁꯤꯕ, ꯏꯇꯥ ꯑꯁꯦ ꯁꯥꯎꯔꯤꯕꯅꯤ ꯍꯥꯏꯅ ꯀꯣꯛ ꯍꯨꯟꯗꯣꯛꯄꯤꯔꯝꯂꯗꯤ ꯀꯞꯆꯍꯧꯅꯤꯀꯣ꯫" "ꯑꯁ, ꯏꯆꯜ ꯍꯦꯃꯥ, ꯅꯪꯁꯨ ꯅꯇꯥ ꯑꯣꯏꯗ ꯍꯥꯏꯕꯤꯁꯤꯒꯤ ꯃꯤꯆꯪꯒ ꯆꯪꯖꯅꯨꯀꯣ꯫" ꯄꯥꯔꯤ ꯅꯣꯛꯂꯗꯨꯅ, "ꯀꯔꯤ ꯃꯤꯆꯪ ꯆꯪꯗꯒꯅꯨ? ꯏꯆꯜ ꯏꯕꯦꯝꯃ, ꯂꯝ ꯍꯦꯟꯗ ꯍꯦꯜꯂꯗꯤ ꯅꯕꯨꯡꯗ ꯇꯝꯂꯛꯎꯀꯣ꯫ ꯌꯨ ꯈꯔꯨꯡ ꯃꯈꯣꯡꯗ ꯄꯨꯟꯗꯨꯅ ꯍꯦꯛ ꯋꯥꯔꯛꯄꯤꯒꯦ꯫ ꯌꯨꯔꯦꯝ ꯄꯥꯝꯕꯁꯤ ꯋꯥꯒꯅꯨꯁꯤ꯫" "ꯑꯗꯨꯅ ꯐꯔꯗ꯭ꯔꯥ? ꯐꯒꯅꯤ ꯏꯕꯨꯡ ꯑꯉꯝꯇꯣꯟ꯫" ꯉꯥꯏꯍꯥꯛꯀꯤ ꯃꯇꯨꯡ ꯙꯣꯜ ꯇꯞꯇꯥꯜ ꯊꯤꯜꯂꯛꯏ꯫ ꯂꯣꯏꯅꯅ ꯕꯥꯁꯤꯒꯤ ꯅꯨꯡꯁꯤꯕ ꯁꯨꯔ ꯑꯃ꯫ ꯏꯔꯥꯡ ꯂꯥꯡꯅꯔꯝꯕ ꯄꯨꯝꯕ ꯏꯆꯤꯛ ꯆꯤꯛꯊꯅꯈ꯭ꯔꯦ꯫ ꯁꯩꯍꯦꯛ ꯍꯩꯕ ꯀꯅꯥꯅꯣ ꯅꯨꯡꯁꯤꯕ ꯁꯨꯔꯗ ꯆꯤꯡꯗꯨꯅ ꯇꯞꯅ ꯃꯦꯡꯅ ꯁꯛꯂꯛꯏ ꯏꯁꯩ꯫ ꯃꯌꯥꯝꯁꯤꯡꯗꯨ ꯇꯞꯅ ꯃꯔꯣꯜ ꯃꯔꯣꯜ ꯏꯀꯣꯏ ꯀꯣꯏꯁꯤꯟ ꯈꯨꯠꯀ ꯈꯨꯠꯀ ꯁꯝꯅ ꯂꯦꯞꯅꯈ꯭ꯔꯦ꯫ ꯈꯨꯔꯥꯏ ꯂꯩꯃꯥꯕꯤꯅ ꯃꯀꯣꯛ ꯆꯤꯡꯉꯤ ꯊꯥꯕꯜꯒꯤ꯫ ꯃꯥꯒ ꯊꯪꯅꯅ ꯃꯆꯥ ꯂꯟꯆꯦꯟꯕ ꯊꯣꯏꯅꯨ ꯊꯕꯥ꯫ ꯃꯊꯪꯗ ꯄꯥꯔꯤ, ꯃꯥꯒꯤ ꯌꯥꯏ, ꯃꯊꯪ ꯃꯊꯪ꯫ ꯆꯤꯡꯕꯨꯔꯣꯏ ꯇꯝꯕꯨꯔꯣꯏ ꯄꯨꯝꯕ ꯏꯌꯥꯟ ꯌꯥꯟꯁꯤꯟꯅꯩ꯫ ꯀꯌꯥꯗꯤ ꯃꯐꯖꯔꯦ꯫ ꯑꯉꯣꯝ ꯆꯔꯩ ꯃꯆꯨ ꯂꯛꯇ ꯈꯨꯃꯟ ꯃꯆꯨ ꯌꯥꯜꯂꯤꯕ ꯆꯤꯡꯕꯨꯔꯣꯏ ꯆꯔꯩꯁꯤꯡꯗꯨꯅ ꯀꯌꯥꯗꯤ ꯃꯐꯖꯈ꯭ꯔꯦꯗꯣ꯫ ꯌꯦꯡꯕꯒꯤ ꯄꯦꯟꯅꯥꯏꯗꯦꯗ꯫ ꯑꯉꯣꯝ ꯁꯨꯃꯥꯡ ꯑꯗꯨꯛ ꯆꯥꯎꯈ꯭ꯔꯕ ꯃꯤꯅ ꯏꯊꯟ ꯊꯜꯂꯤ꯫ ꯃꯥꯏꯀꯩ ꯄꯨꯝꯕꯗꯨ ꯏꯀꯣꯏ ꯀꯣꯏꯁꯤꯟꯅ ꯃꯩꯔꯥꯅ ꯄꯨꯡꯉꯥꯟ꯫ ꯑꯇꯤꯌꯥꯒꯤ ꯊꯥꯖ ꯑꯗꯨ ꯀꯌꯥ ꯃꯌꯦꯛ ꯁꯦꯡꯂꯤꯕ꯫ ꯄꯨꯔꯅꯤꯃꯥ ꯌꯧꯔꯝꯗꯥꯏ ꯂꯩꯈꯠꯇꯨꯅ ꯊꯣꯛꯂꯛꯄ ꯃꯉꯥꯜꯅ ꯁꯔꯥꯁꯟ꯫ ꯏꯁꯩ ꯂꯦꯞꯇꯦ꯫ ꯊꯥꯕꯜ ꯍꯧꯈꯤ ꯇꯞꯂꯤ ꯇꯞꯂꯤ꯫ ꯄꯥꯔꯤ ꯍꯨꯔꯥꯟꯅ ꯏꯁꯩ ꯁꯩꯍꯦꯛꯂꯛꯇ ꯃꯥꯒꯤ ꯌꯥꯏꯕꯨ ꯌꯦꯡꯖꯔꯛꯂꯤꯕ꯫ ꯍꯦꯃꯥ ꯃꯉꯛꯁꯝꯗ ꯃꯅꯦꯝꯅ ꯄꯤꯅꯕꯤꯈꯤꯕ ꯃꯔꯩ ꯄꯔꯦꯡ ꯊꯣꯜꯂꯤ꯫ ꯅꯥꯞꯄꯗ ꯃꯥꯒꯤ ꯂꯣꯌꯨꯝꯕꯅ ꯁꯤꯟꯅꯕꯤꯈꯤꯕ ꯅꯥꯏꯌꯤꯟ ꯖꯨꯔꯥ꯫ ꯌꯦꯠꯀꯤ ꯅꯥꯞꯄꯗ ꯂꯣꯌꯨꯝꯕꯅ ꯆꯤꯟꯁꯤꯟꯕꯤꯈꯤꯕ ꯇꯈꯦꯜꯂꯩ ꯅꯥꯆꯣꯝ ꯂꯩꯅꯝꯅ ꯁꯔꯥꯁꯟ꯫ ꯂꯣꯌꯨꯝꯕ ꯊꯃꯣꯏ ꯂꯥꯏꯌꯨꯝꯗ ꯆꯪꯁꯤꯜꯂꯤ꯫ ꯇꯝꯕ ꯀꯅꯥꯒꯤ ꯃꯤꯍꯨꯜꯕꯨ ꯁꯣꯏꯔꯣꯝꯍꯟꯈꯤꯕ꯫ ꯄꯦꯅꯥꯒꯤ ꯅꯨꯡꯁꯤꯕ ꯇꯥꯟꯊꯥꯇꯅ ꯊꯃꯣꯏ ꯅꯣꯝ ꯅꯣꯝ ꯊꯦꯝꯖꯤꯟꯕꯤꯕ ꯁꯨꯔ ꯂꯛꯇ꯫ ꯄꯦꯅꯥ ꯃꯨꯛꯂꯥꯏ ꯁꯩꯍꯦꯛꯂꯛꯇ ꯄꯥꯔꯤꯅ ꯃꯥꯒꯤ ꯌꯥꯏ ꯌꯦꯠꯀꯤ ꯈꯨꯖꯦꯡ ꯄꯥꯏꯁꯤꯜꯂꯤꯕ ꯊꯥꯗꯣꯛꯂꯔꯣꯏ ꯃꯇꯧ ꯑꯗꯣ ꯀꯌꯥ ꯄꯥꯝꯃꯨꯔꯨꯕꯅꯣ꯫ ꯃꯈꯣꯡ ꯑꯅꯤ ꯇꯥꯟ ꯅꯦꯠꯇꯨꯅ ꯀꯥꯎ, ꯊꯥꯕꯜ ꯃꯉꯥꯜꯂꯛꯇ ꯊꯥꯕꯜ ꯖꯒꯣꯏ ꯀꯠꯂꯔꯤꯕ ꯁꯥꯕꯤ ꯁꯥꯅꯧ ꯑꯅꯤꯗꯨ ꯅꯨꯡꯁꯤꯕꯅꯤꯗ꯫ ꯊꯥꯏꯅꯒꯤ ꯂꯝꯍꯦꯟꯕ ꯑꯗꯨꯅꯤ, ꯊꯥꯏꯅꯒꯤ ꯃꯣꯟꯅ ꯁꯦꯡꯒꯥꯎ ꯂꯥꯛꯄꯤ ꯑꯗꯨꯅꯤ ꯂꯝꯍꯦꯟꯕꯤ ꯑꯗꯨꯅ꯫ ꯍꯣꯡꯂꯤꯕ ꯃꯇꯧ ꯍꯥꯏꯕꯕꯨ ꯑꯃꯠꯇꯅꯤꯗꯣ꯫ ꯄꯥꯔꯤꯅ ꯆꯦꯞꯊ ꯆꯦꯞꯊ ꯌꯥꯏ ꯃꯥꯏꯀꯩ ꯂꯣꯟꯅ ꯐꯣꯡꯅ ꯌꯦꯡꯖꯔꯤꯕ꯫ ꯌꯥꯏ ꯑꯣꯏꯕꯤꯅ ꯏꯀꯥꯏꯅ ꯃꯤꯠꯂꯨ ꯅꯥꯄꯣꯝ ꯑꯅꯤ ꯏꯊꯛ ꯊꯛꯀꯠ ꯌꯦꯡꯉꯝꯗ ꯃꯊꯪꯂꯦꯟ ꯃꯇꯧ ꯍꯨꯅ ꯌꯦꯡꯖꯔꯤꯕ꯫ ꯃꯤꯀꯨꯞꯇꯨꯗꯁꯨ ꯇꯝꯕ ꯃꯤꯠꯌꯦꯡ ꯁꯣꯏꯔꯣꯝꯍꯜꯂꯤꯗꯣ꯫ ꯃꯤꯠꯂꯨ ꯑꯅꯤ ꯉꯥꯎꯍꯜꯂꯤꯕꯤ ꯅꯨꯖꯥ ꯅꯪꯕꯨ ꯍꯦꯜꯂꯤꯗ ꯅꯇꯧ ꯑꯣꯏꯕꯤꯗꯤ꯫ ꯀꯜꯂꯛꯏꯗ ꯆꯅꯨ ꯅꯪꯕꯨ ꯀꯅꯥꯅꯣ? ꯆꯅꯨ ꯑꯣꯏꯕꯤ ꯅꯪꯒꯤꯗꯃꯛ ꯈꯟꯕꯗ ꯀꯌꯥ ꯋꯥꯍꯟꯕꯅꯣ ꯑꯩꯕꯨꯗꯤ꯫ ꯆꯅꯨ ꯅꯪꯕꯨ ꯑꯗꯨꯝꯇ ꯃꯣꯃꯣꯟꯅ ꯂꯩꯈꯣꯕ꯫ ꯆꯅꯨ ꯅꯇꯧ ꯍꯣꯡꯂꯅꯨꯕ꯫ ꯇꯝꯐꯥꯌꯥꯏ ꯑꯣꯏꯕꯤ ꯅꯪꯕꯨ ꯍꯟꯖꯤꯟꯅ ꯂꯩꯅꯨꯡ ꯂꯩꯁꯥꯂꯛꯇ ꯂꯣꯠꯈ꯭ꯔꯅꯨꯕ꯫